ꯉꯁꯤꯁꯤ ꯐꯦꯕ꯭ꯔꯨꯋꯥꯔꯤꯒꯤ ꯇꯥꯡ 16, 16 ꯐꯦꯕ꯭ꯔꯨꯋꯥꯔꯤ 2025, ꯑꯩꯈꯣꯏꯒꯤ ꯅꯨꯃꯤꯗꯥꯡꯒꯤ ꯄꯨꯡ 8 ꯍꯦꯟꯖꯤꯜꯂꯛꯑꯦ꯫ ꯑꯩꯁꯤ ꯑꯩꯅ ꯉꯔꯥꯡꯁꯨ ꯄꯟꯖꯈ꯭ꯔꯦ, ꯒꯨꯋꯥꯍꯥꯇꯤꯗꯒꯤ ꯑꯩꯈꯣꯏꯒꯤ ꯃꯅꯤꯄꯨꯔꯤ ꯄꯤꯄꯜꯁ ꯐ꯭ꯔꯟꯠꯀꯤ ꯃꯔꯨꯞ ꯃꯄꯥꯡ ꯏꯅꯥꯎ ꯑꯅꯤ, ꯑꯩꯒꯤ ꯃꯔꯨꯞ ꯃꯇꯝ ꯀꯨꯏꯅꯗꯒꯤ ꯂꯣꯏꯅꯖꯔꯛꯑꯕ ꯑꯣꯖꯥ ꯉꯧꯕ, ꯑꯗꯒꯤ ꯏꯅꯥꯎ ꯎꯄꯦꯟꯗ꯭ꯔꯣ ꯌꯦꯡꯈꯣꯝ, ꯄ꯭ꯔꯁꯤꯗꯦꯟꯠ, ꯃꯅꯤꯄꯨꯔꯤ ꯄꯤꯄꯜꯁ ꯐ꯭ꯔꯟꯠ ꯑꯃꯗꯤ ꯚꯥꯏꯁ ꯄ꯭ꯔꯁꯤꯗꯦꯟꯠ ꯑꯣꯏꯕꯤꯔꯤꯕ ꯏꯅꯥꯎ ꯒꯧꯔꯀꯤꯁꯣꯔ ꯂꯩꯁꯨꯡꯕꯝ, ꯃꯈꯣꯏ ꯑꯍꯨꯝ ꯂꯥꯛꯇꯅ ꯑꯩꯁꯤ ꯀꯩꯅꯣꯗ, ꯑꯩꯈꯣꯏꯒꯤ ꯕꯣꯔꯀꯣꯂꯥꯗ ꯉꯥꯏꯔꯝꯗ ꯌꯥꯗꯦ ꯍꯥꯏꯗꯅ ꯑꯩ ꯅꯣꯡꯃ ꯄꯟꯊꯖꯔꯒ ꯑꯩ ꯂꯩꯖꯕꯅꯤ꯫ ꯑꯗꯣ ꯉꯁꯤꯁꯤ ꯑꯃꯨꯛ ꯑꯩꯈꯣꯏ ꯕꯣꯔꯀꯣꯂꯥꯗꯒꯤ, ꯍꯥꯏꯗꯤ ꯁꯤꯃꯜꯒꯨꯔꯤ ꯔꯦꯜꯋꯦ ꯁ꯭ꯇꯦꯁꯟꯗꯒꯤ ꯂꯥꯛꯆꯔꯦꯔꯒ ꯑꯩꯅ ꯑꯃꯨꯛ ꯑꯩꯅ ꯈꯪꯖꯩꯌꯦꯅ ꯈꯟꯖꯕ ꯙꯦꯃꯥꯖꯤꯒꯤ ꯑꯣꯈꯣꯃꯥꯇꯤ ꯃꯅꯤꯄꯨꯔꯤ ꯒꯥꯎ ꯃꯌꯥꯝꯅ ꯈꯪꯕꯤꯔꯒꯅꯤ꯫ ꯑꯩ ꯃꯃꯥꯡꯗꯁꯨ ꯀꯌꯥꯔꯛ ꯄꯟꯖꯈ꯭ꯔꯦ꯫ ꯑꯗꯨ ꯍꯧꯖꯤꯛꯅ ꯁ꯭ꯌꯥꯝꯒꯨꯔꯤ ꯃꯅꯤꯄꯨꯔꯤ ꯒꯥꯎ, ꯁ꯭ꯌꯥꯝꯒꯨꯔꯤ ꯃꯅꯤꯄꯨꯔꯤ ꯍꯥꯏꯅ ꯈꯪꯅꯔꯕ, ꯁꯤꯒꯤ ꯑꯩꯅ ꯃꯃꯥꯡꯗꯁꯨ ꯄꯟꯖꯈ꯭ꯔꯕ ꯑꯩꯈꯣꯏꯒꯤ ꯏꯆꯥꯒꯨꯝꯕ ꯑꯩꯈꯣꯏꯒꯤ ꯅꯥꯎꯔꯦꯝ ꯑꯔꯨꯟꯒꯤ ꯌꯨꯝꯗꯅꯤ ꯑꯩ ꯑꯍꯤꯡ ꯑꯃ ꯂꯦꯛꯆꯔꯝꯃꯤ꯫ ꯑꯗꯨꯒ ꯑꯍꯤꯡ ꯑꯍꯥꯟꯕ ꯑꯩꯅ ꯍꯟꯗꯛꯀꯤ ꯈꯣꯡꯆꯠꯁꯤꯗ ꯁ꯭ꯌꯥꯝꯒꯨꯔꯤꯗ ꯂꯦꯛꯆꯕꯁꯤ ꯑꯩꯈꯣꯏꯒꯤ ꯑꯍꯥꯟꯕ ꯑꯍꯤꯡ ꯑꯅꯤꯅ ꯈꯨꯟꯖꯤꯟꯗ ꯂꯩꯕ, ꯑꯔꯨꯟꯒꯤꯁꯤꯁꯨ ꯈꯨꯟꯗꯣꯟ ꯑꯃꯅꯤ꯫ ꯁꯤꯅ ꯅꯣꯡꯆꯨꯞꯂꯣꯝꯒꯤꯔꯥ? ꯅꯣꯡꯄꯣꯛ ꯈꯨꯟꯗꯣꯟꯗꯅ ꯑꯔꯨꯟꯒꯤ, ꯅꯥꯎꯔꯦꯝ ꯑꯔꯨꯟꯒꯤ ꯂꯩꯔꯦ꯫ ꯑꯗꯨꯒ ꯅꯣꯡꯆꯨꯞ ꯈꯨꯟꯗꯣꯟꯗꯅ ꯑꯩꯈꯣꯏꯒꯤ ꯁꯣꯌꯥꯝ ꯕꯤꯃꯣꯜꯒꯤ ꯍꯤꯡꯒꯣꯜ ꯑꯩ ꯃꯌꯥꯝꯗ, ꯑꯩ ꯐꯦꯁꯕꯨꯛꯇꯗꯤ ꯎꯠꯆꯈ꯭ꯔꯦ꯫ ꯑꯗꯨ ꯃꯌꯥꯝꯁꯤ ꯄꯨꯟꯗꯅ ꯑꯩꯈꯣꯏꯒꯤ ꯏꯕꯨꯡꯉꯣ ꯑꯔꯨꯟꯒꯤ ꯃꯌꯨꯝꯗ ꯄꯨꯜꯂꯤ ꯃꯌꯥꯝ꯫ ꯑꯩ ꯁꯛꯇꯥꯛ, ꯑꯩꯈꯣꯏ ꯍꯧꯖꯤꯛ ꯃꯌꯥꯝ ꯄꯨꯟꯖꯔꯤꯁꯤ ꯑꯔꯨꯟꯒꯤ, ꯅꯥꯎꯔꯦꯝ ꯑꯔꯨꯟꯒꯤ, ꯏꯕꯨꯡꯉꯣ ꯑꯔꯨꯟꯒꯤ ꯌꯨꯝꯅꯤ꯫ ꯌꯥꯝ ꯅꯨꯡꯉꯥꯏ ꯌꯥꯏꯐꯅ ꯌꯥꯏꯕꯤ ꯃꯔꯥꯡ ꯀꯥꯏꯅ ꯂꯩꯕꯅꯤ꯫ ꯑꯔꯨꯟꯕꯨ ꯄꯣꯛꯄꯤꯕ ꯏꯄꯥ ꯏꯕꯨꯡꯉꯣ ꯀꯔꯤ, ꯃꯤꯡꯗꯣ ꯀꯔꯤꯕ? ꯍꯥ? ꯕꯪꯁꯤꯙꯔꯤ ꯍꯥꯏꯕ꯫ ꯕꯪꯁꯤꯙꯔꯤ ꯑꯩ ꯅꯍꯥꯟ ꯑꯩꯒꯤ ꯀꯩꯅꯣꯒꯤ, ꯑꯩꯈꯣꯏꯒꯤ ꯃꯣꯍꯣꯔꯤ ꯀꯦꯝꯞꯀꯤ ꯏꯄꯤꯁꯣꯠꯇ ꯎꯠꯆꯈ꯭ꯔꯦ꯫ ꯁꯦ, ꯑꯔꯨꯟꯒꯤ ꯃꯆꯥꯅꯨꯄꯤ ꯑꯍꯨꯝꯅꯤ꯫ ꯑꯃꯗꯤ ꯄꯤꯁꯛꯄꯤ ꯇꯨꯝꯈ꯭ꯔꯕꯣ? ꯑꯇꯣꯝꯕꯤꯗꯣ꯫ ꯑꯗ ꯁꯤꯅ ꯌꯥꯏꯃꯅꯤ꯫ ꯌꯥꯏꯃꯒꯤ ꯃꯃꯤꯡ? ꯑꯩꯒꯤ ꯃꯃꯤꯡ ꯂꯤꯅꯥꯁꯥ ꯗꯦꯕꯤ꯫ ꯅꯥꯎꯔꯦꯝ꯫ ꯅꯥꯎꯔꯦꯝ ꯂꯤꯅꯥꯁꯥ ꯗꯦꯕꯤ꯫ ꯑꯗꯒꯤ ꯏꯕꯦꯝꯃ ꯅꯥꯎꯔꯦꯝ, ꯑꯩꯈꯣꯏꯒꯤ ꯑꯔꯨꯟꯒꯤ ꯂꯣꯏꯅꯕꯤꯅꯤ꯫ ꯏꯕꯦꯝꯃꯒꯤ ꯃꯤꯡ ꯀꯔꯤ? ꯐꯨꯜꯃꯣꯅꯤ ꯗꯦꯕꯤ꯫ ꯐꯨꯜꯃꯣꯅꯤ ꯗꯦꯕꯤꯅꯤ, ꯅꯥꯎꯔꯦꯝ ꯑꯣꯡꯕꯤ꯫ ꯑꯗꯒꯤ ꯏꯅꯥꯎ ꯑꯔꯨꯟ ꯂꯩꯔꯦ꯫ ꯑꯗꯒꯤ ꯃꯌꯥꯝꯁꯤ ꯑꯩꯈꯣꯏꯒꯤ ꯁ꯭ꯌꯥꯝ, ꯁ꯭ꯌꯥꯝꯁꯤ, ꯍꯥ, ꯑꯔꯨꯟꯒꯤ ꯃꯕꯥꯏꯅꯤ, ꯍꯦꯛ ꯄꯣꯛꯃꯤꯟꯅꯕ ꯃꯆꯦ꯫ ꯒꯣꯒꯥꯃꯨꯛꯇ ꯑꯩꯈꯣꯏ ꯌꯨꯝ, ꯃꯩꯇꯩ ꯌꯨꯝ ꯑꯍꯨꯝꯈꯛ ꯂꯩ꯫ ꯑꯗꯣ ꯑꯩ ꯁ꯭ꯌꯥꯝꯒꯤ ꯃꯣꯏ ꯗꯨꯀꯥꯟꯒ ꯐꯝꯃꯤ꯫ ꯁꯟꯖꯣꯏ, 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 ꯌꯦꯁ, ꯁꯟꯖꯣꯏ ꯍꯥꯏꯕ꯫ ꯁꯟꯖꯣꯏ ꯍꯣꯏ ꯌꯨꯝꯅꯥꯛꯁꯤ ꯀꯩꯅꯣ? ꯑꯊꯣꯛ, ꯊꯧꯗꯥꯝ, ꯊꯧꯗꯥꯝ, ꯁꯟꯖꯣꯏ ꯀꯨꯃꯥꯔ ꯁꯤꯡꯅꯤ꯫ ꯑꯗꯒꯤ ꯒꯨꯍꯥꯇꯤꯗꯒꯤ ꯂꯥꯛꯄꯤꯕ ꯏꯅꯥꯎ ꯎꯄꯦꯟꯗ꯭ꯔꯣ ꯂꯩꯕꯤꯔꯦ꯫ ꯑꯗꯒꯤ ꯒꯣꯔꯀꯦꯁꯣꯔ ꯂꯩꯕꯤꯔꯦ꯫ ꯑꯩꯒꯤ ꯃꯔꯨꯞ ꯉꯧꯕ ꯂꯩꯕꯤꯔꯦ꯫ ꯑꯗꯒꯤ ꯑꯩꯈꯣꯏꯒꯤ ꯕꯤꯃꯣꯜ, ꯁꯣꯌꯥꯝ ꯕꯤꯃꯣꯜꯅꯤ ꯇꯨꯄꯤ ꯎꯞꯄꯁꯦ꯫ ꯃꯁꯤ ꯑꯉꯛꯄ, ꯃꯥꯒꯤ ꯍꯤꯡꯒꯣꯜꯁꯤ ꯎꯕꯤ ꯇꯥꯔꯒꯗꯤ ꯃꯥꯒꯤ ꯄꯨꯈ꯭ꯔꯤ ꯑꯆꯧꯕ, ꯀꯩꯅꯣꯗꯤ, ꯄꯨꯈ꯭ꯔꯤꯒ ꯀꯩꯅꯣꯒꯗꯤ, ꯐꯥꯝꯒꯗꯤ ꯑꯔꯨꯟꯒꯤꯁꯨ ꯑꯆꯧꯕ ꯂꯩ꯫ ꯉꯥ ꯀꯔꯤ, ꯀꯔꯤꯕ ꯅꯪꯅ ꯍꯥꯏꯗꯨꯕꯣ? ꯉꯥ ꯃꯆꯥꯗ ꯀꯔꯤ? ꯑꯩꯈꯣꯏ ꯉꯥ ꯌꯥꯝ, ꯃꯨꯀꯥ ꯉꯥꯗ ꯀ꯭ꯋꯤꯟꯇꯜ ꯑꯃꯔꯣꯝ ꯐꯥꯏ ꯍꯥꯏꯅꯦ꯫ ꯌꯥꯏ, ꯑꯩꯈꯣꯏ ꯆꯥꯕꯁꯦ ꯑꯉꯛꯄꯅꯤꯅꯦ꯫ ꯑꯗꯒꯤ ꯁ꯭ꯌꯥꯝ, ꯁ꯭ꯌꯥꯝ ꯍꯣꯏ ꯀꯣꯟꯊꯧꯖꯝꯂꯥ? ꯑꯩ ꯀꯣꯟꯊꯧꯖꯝꯅꯤ, ꯀꯣꯟꯊꯧꯖꯝ, ꯑꯩ ꯁ꯭ꯌꯥꯝ꯫ ꯀꯩꯅꯣꯅꯤ, ꯑꯩꯈꯣꯏꯒꯤ ꯁ꯭ꯌꯥꯝꯒꯨꯔꯤ ꯃꯅꯤꯄꯨꯔꯤ ꯄꯨꯔꯤꯕꯅꯤ꯫ ꯍꯣꯏ, ꯍꯣꯏ꯫ ꯑꯧ, ꯑꯗꯒꯤ ꯃꯊꯪꯗ ꯑꯩꯈꯣꯏꯒꯤ ꯀꯩꯁꯥꯝꯒꯤ ꯖꯣꯏ꯫ ꯖꯣꯏꯁꯤ ꯑꯩꯈꯣꯏꯒꯤ ꯑꯁꯦꯡꯕ ꯍꯧꯔꯛꯐꯝꯗꯤ ꯑꯩꯈꯣꯏꯒꯤ ꯀꯩꯕꯤ, ꯃꯅꯤꯄꯨꯔꯒꯤ ꯀꯩꯕꯤꯗꯒꯤꯅꯤ꯫ ꯑꯗꯨꯕꯨ ꯑꯩꯈꯣꯏꯒꯤ ꯗꯤꯕ꯭ꯔꯨꯒꯔꯗ ꯂꯥꯏꯔꯤꯛ ꯇꯝꯃꯛꯑꯦ ꯍꯥꯏꯔꯒ ꯌꯥꯝꯅ ꯑꯩꯈꯣꯏꯒꯤ ꯁꯛꯁꯦꯁꯐꯨꯜ ꯕꯤꯖꯤꯅꯦꯁꯃꯦꯟꯅꯤ꯫ ꯐꯥꯔꯃꯥꯁꯤꯒꯤ ꯗꯨꯀꯥꯟ ꯆꯥꯎꯗꯅ ꯒꯣꯒꯥꯃꯨꯛꯇ ꯌꯨꯝ ꯂꯤꯡꯅ ꯂꯩꯕꯅꯤ꯫ ꯑꯗꯨ ꯂꯥꯏꯕꯛ ꯊꯤꯕꯗꯤ ꯏꯆꯥꯅꯨꯄꯤ ꯑꯅꯤꯈꯛ ꯄꯣꯛꯏ, ꯅꯨꯄꯥ ꯌꯥꯎꯗꯦ꯫ ꯑꯗꯨꯅ ꯍꯧꯖꯤꯛ ꯑꯩꯈꯣꯏ ꯍꯥꯏꯖꯔꯤꯕꯅꯤ, ꯃꯩꯇꯩ ꯐꯖꯕꯗ꯫ ꯃꯆꯥꯅꯨꯄꯤ ꯑꯍꯟꯗꯤ ꯀꯩꯅꯣ, ꯗꯤꯕ꯭ꯔꯨꯒꯔꯗ ꯀꯣꯂꯦꯖ ꯇꯝꯃꯤ ꯍꯥꯏꯗꯥꯏ? ꯇꯝꯃꯤ, ꯍꯣꯏ꯫ ꯗꯤꯕ꯭ꯔꯨꯒꯔꯗ ꯇꯝꯃꯤ꯫ ꯃꯆꯥꯅꯨꯄꯤ ꯑꯃꯅ ꯍꯧꯖꯤꯛ ꯀ꯭ꯂꯥꯁ 9꯫ ꯀ꯭ꯂꯥꯁ 8꯫ ꯑꯩ ꯇꯝꯃꯤ꯫ ꯌꯥꯝ ꯅꯨꯡꯉꯥꯏꯅ, ꯑꯩꯈꯣꯏꯅ ꯅꯍꯥꯟꯃꯨꯛ 2022ꯗ ꯂꯥꯛꯆꯕꯗ ꯑꯩꯈꯣꯏꯒꯤ ꯖꯣꯏꯒꯤ ꯃꯌꯨꯝꯗ ꯑꯩꯈꯣꯏꯕꯨ ꯅꯨꯡꯗꯥꯡꯁꯨ ꯊꯨꯡꯖꯕꯅꯤ, ꯑꯗꯨꯒ ꯀꯩꯅꯣꯁꯨ ꯇꯧꯏ, ꯑꯩꯈꯣꯏꯅ ꯍꯜꯂꯛꯄꯗ ꯑꯌꯨꯛꯇ ꯑꯩꯈꯣꯏꯒꯤ ꯕ꯭ꯔꯦꯛꯐꯥꯁꯀꯁꯨ ꯆꯥꯖꯔꯛꯏ꯫ ꯍꯦꯟꯒꯠꯂꯝꯃꯤꯁꯦ ꯃꯟꯗꯤꯔ ꯐꯖꯕ ꯑꯃ ꯍꯦꯟꯒꯠꯂꯝꯃꯦ ꯃꯥꯒꯤ ꯃꯌꯨꯝꯗ꯫ ꯃꯟꯗꯤꯔꯗꯨ ꯉꯁꯥꯏ ꯅꯣꯏꯅ ꯑꯗꯨ ꯀꯔꯤ ꯍꯥꯏꯇꯥꯔꯦ? ꯑꯗꯨꯒꯤ ꯃꯊꯪꯗ ꯖꯤꯇꯦꯟ ꯍꯣꯏꯒꯤ ꯍꯨꯏꯗ꯭ꯔꯣꯝꯅꯤ꯫ ꯍꯨꯏꯗ꯭ꯔꯣꯝ ꯖꯤꯇꯦꯟꯁꯤꯁꯨ ꯒꯣꯒꯥꯃꯨꯛꯇ ꯑꯆꯧꯕ ꯑꯣꯇꯣ, ꯑꯩ ꯈꯪꯖꯩ, ꯃꯥꯁꯤ ꯖꯤꯇꯦꯟꯁꯤ ꯑꯩꯈꯣꯏꯒꯤ NHPCꯗ ꯃꯥꯟꯁꯠ, ꯑꯩꯈꯣꯏꯒꯤ ꯀꯔꯤ? ꯏꯂꯦꯛꯇ꯭ꯔꯤꯁꯤꯌꯥꯟꯗꯨ ꯀꯩꯅꯣ, ꯐꯣꯔꯃꯦꯟ ꯑꯣꯏꯔꯝꯃꯃꯤꯅꯦ꯫ ꯐꯣꯔꯃꯦꯟ, NHPCꯒꯤ ꯐꯣꯔꯃꯦꯟꯒꯥꯏꯁꯦ ꯇꯣꯂꯣꯞ ꯀꯌꯥꯝ ꯆꯥꯎꯏꯒꯥꯏꯁꯦ ꯑꯩꯈꯣꯏ ꯈꯪꯉꯦꯕ꯫ ꯑꯗꯣ ꯖꯤꯇꯦꯟꯁꯤ ꯇꯣꯂꯣꯞ ꯑꯗꯨꯛ ꯆꯥꯎꯕꯗꯣ ꯇꯣꯛꯊꯣꯛꯑꯒ ꯁꯤꯗꯩꯗ ꯃꯁꯥꯒꯤ ꯕꯤꯖꯤꯅꯦꯁ ꯇꯧꯗꯨꯅ ꯂꯩꯔꯤꯕꯅꯤ꯫ ꯃꯥꯁꯤ ꯉꯔꯥꯡ ꯅꯍꯥꯟꯗꯤ ꯄꯥꯎ ꯐꯥꯎꯅꯖꯕꯗ ꯃꯆꯥꯅꯨꯄꯤ ꯑꯃ ꯂꯣꯛꯇꯥꯛ ꯄ꯭ꯔꯣꯖꯦꯛꯇ ꯂꯨꯍꯣꯡꯗꯅ, ꯊꯥꯡꯒꯗꯒꯤ ꯅꯠꯇ꯭ꯔ, ꯅꯃꯥꯅꯨꯄꯥꯗꯣ? ꯊꯥꯡꯒꯗꯒꯤ ꯑꯗꯣ ꯂꯥꯛꯇꯅ ꯑꯩꯈꯣꯏꯒꯤ ꯃꯊꯪꯒꯤ ꯁꯟꯗꯦꯗ ꯃꯥ ꯑꯩꯈꯣꯏꯒꯤ ꯃꯆꯥꯅꯨꯄꯤꯒꯤ ꯔꯤꯁꯦꯞꯁꯟ ꯇꯧꯅꯦꯅ ꯃꯤ 800 ꯂꯣꯝ ꯄꯥꯏ ꯍꯥꯏꯌꯦ ꯕꯥꯔꯇꯣꯟꯗ꯫ ꯑꯗꯨ ꯇꯧꯗꯅ ꯄꯦꯟꯗꯥꯜ ꯈꯟꯅꯅꯕ ꯀꯩꯗꯧꯅꯕ ꯒꯣꯒꯥꯃꯨꯛꯇ ꯇꯧꯔꯤ꯫ ꯒꯣꯒꯥꯃꯨꯛꯁꯤ ꯑꯩ ꯍꯌꯦꯡ ꯑꯌꯨꯛ ꯈ꯭ꯋꯥꯏ ꯃꯌꯥꯝꯗ ꯎꯠꯆꯒꯦ꯫ ꯑꯗꯣ ꯑꯩꯈꯣꯏꯒꯤ ꯀꯩꯅꯣ ꯇꯧꯕ ꯑꯣꯏꯇꯥꯔꯒꯁꯨ, ꯑꯗꯣ ꯉꯁꯤ ꯑꯩ ꯃꯌꯥꯝ ꯀꯅꯥꯒꯨꯝꯕ ꯅꯨꯡꯇꯤꯒꯤ ꯑꯩꯒꯤ ꯑꯁꯥꯝ, ꯍꯟꯗꯛꯀꯤ ꯑꯁꯥꯝ ꯈꯣꯡꯆꯠꯁꯤ ꯀꯩꯅꯣ ꯉꯁꯤꯗꯤ ꯇꯥꯡ 16ꯁꯤ ꯊꯥꯒꯠꯇ꯭ꯔꯦꯅ ꯀꯥꯏꯅ ꯈꯟꯕꯤꯔꯝꯕ ꯌꯥꯏ꯫ ꯑꯗꯣ ꯑꯩ ꯂꯦꯝꯅ ꯀꯩꯅꯣ ꯂꯩꯍꯟꯖꯗꯦ꯫ ꯑꯩꯈꯣꯏꯒꯤ ꯃꯔꯨ ꯑꯣꯏꯅ ꯒꯨꯍꯥꯇꯤꯗꯒꯤ ꯂꯥꯛꯄꯤꯔꯤꯕ ꯑꯍꯨꯝꯁꯤꯅ, ꯃꯔꯨꯞ ꯑꯍꯨꯝꯁꯤꯅ ꯅꯝꯗꯅ ꯑꯩꯕꯨ ꯄꯨꯕꯤꯔꯛꯄꯅꯤ ꯍꯥꯏꯖꯕ ꯇꯥꯔꯦ꯫ ꯑꯗꯣ ꯑꯩꯈꯣꯏ ꯍꯧꯖꯤꯛ ꯒꯣꯒꯥꯃꯨꯛꯇ ꯑꯍꯤꯡ ꯂꯦꯛꯆꯒꯅꯤ꯫ ꯑꯗꯨꯒ ꯑꯩꯈꯣꯏꯒꯤ ꯁ꯭ꯌꯥꯝꯒꯨꯔꯤ, ꯑꯩꯅ ꯍꯥꯟꯅ ꯎꯠꯆꯈ꯭ꯔꯕ ꯁ꯭ꯌꯥꯝꯒꯨꯔꯤ ꯃꯅꯤꯄꯨꯔꯤꯒꯤ ꯑꯩꯈꯣꯏꯒꯤ NHPCꯒꯤ ꯃꯇꯦꯡ ꯑꯩ ꯄꯟꯖꯈ꯭ꯔꯦ꯫ ꯑꯩꯈꯣꯏꯒꯤ ꯏꯕꯨꯡꯉꯣ ꯑꯔꯨꯟ ꯑꯃꯗꯤ ꯑꯣꯖꯥ ꯖꯣꯏ ꯍꯣꯏ ꯀꯔꯤ ꯍꯣꯏ ꯃꯌꯥꯝ ꯇꯧꯗꯅ ꯁꯤꯗ ꯌꯥꯝ ꯊꯋꯥꯏ ꯌꯥꯎꯅ ꯖꯤꯇꯦꯟ, ꯑꯣꯖꯥ ꯖꯤꯇꯦꯟ ꯍꯣꯏ ꯀꯔꯤ ꯍꯣꯏ ꯇꯧꯗꯅ ꯇꯧꯔꯤꯕ ꯁꯤꯗꯩꯁꯤꯗ ꯃꯤꯇꯤꯡ ꯑꯃ, ꯈꯨꯟꯒꯤ ꯑꯣꯏꯕ ꯃꯤꯇꯤꯡ ꯑꯃ ꯐꯝꯖꯔꯦ ꯍꯥꯏꯔꯒ ꯑꯩꯈꯣꯏꯒꯤ ꯃꯔꯨ ꯑꯣꯏꯅ ꯃꯅꯤꯄꯨꯔ ꯄꯤꯄꯜꯁ ꯐ꯭ꯔꯟꯠ ꯑꯁꯥꯝꯒꯤ ꯑꯩꯈꯣꯏꯒꯤ ꯙꯦꯃꯥꯖꯤ ꯗꯤꯁꯇ꯭ꯔꯤꯛ ꯕ꯭ꯔꯥꯟꯁ ꯑꯃ ꯂꯤꯡꯈꯠꯅꯕꯁꯨ ꯃꯤꯇꯤꯡꯒ ꯐꯝꯕꯤꯗꯅ, ꯃꯤꯇꯤꯡꯗꯨꯗꯤ ꯑꯩꯒꯤ ꯏꯊꯧ ꯂꯩꯖꯗꯕꯅꯤꯅ ꯑꯩ ꯌꯥꯎꯖꯈꯤꯗꯦ꯫ ꯑꯗꯣ ꯃꯤꯇꯤꯡ ꯑꯃꯒ ꯐꯝꯗꯅ ꯇꯧꯏ꯫ ꯑꯗꯨ ꯂꯣꯏꯁꯤꯜꯂꯛꯄꯗ ꯑꯩꯈꯣꯏꯒꯤ ꯏꯕꯨꯡꯉꯣ ꯑꯔꯨꯟꯒꯤ ꯃꯌꯨꯝꯗ ꯑꯩꯈꯣꯏ ꯆꯥ ꯅꯨꯡ ꯃꯌꯥꯝ ꯊꯛꯇꯅ ꯉꯥꯏꯍꯥꯛ ꯂꯩꯖꯔꯤꯕꯅꯤ꯫ ꯍꯌꯦꯡꯁꯦ ꯑꯩ ꯒꯣꯒꯥꯃꯨꯈꯀꯤ ꯃꯇꯦꯛ ꯈꯔꯗꯪ ꯑꯩ, ꯑꯔꯨꯟꯁꯦ, ꯑꯔꯨꯟꯒꯤ ꯌꯨꯝꯅꯤꯅ, ꯑꯔꯨꯟꯒ, ꯍꯣꯏ, ꯑꯦꯟꯗꯤꯡ ꯁꯤꯒꯤ ꯀꯩꯅꯣ ꯃꯇꯦꯛ ꯑꯃ ꯂꯧꯖꯕꯁꯤ ꯑꯔꯨꯟ ꯂꯣꯝꯗ ꯑꯣꯟꯁꯤꯜꯂꯣ ꯍꯥꯏꯅ ꯇꯧꯔꯤ꯫ ꯑꯗꯣ ꯑꯔꯨꯟꯒꯤ ꯃꯆꯥꯅꯨꯄꯤ ꯑꯍꯟꯅ ꯕꯦꯡꯒ꯭ꯂꯣꯔꯗ ꯀꯔꯤ ꯇꯧꯔꯤꯅꯣ, ꯑꯔꯨꯟ? BA ꯇꯝꯗꯅ ꯂꯩꯔꯤ꯫ ꯑꯗꯨꯅꯤ ꯃꯁꯤ ꯍꯥꯏꯖꯔꯒ ꯉꯁꯤꯒꯤ ꯇꯥꯡ 16ꯀꯤ ꯅꯨꯃꯤꯗꯥꯡ ꯋꯥꯏꯔꯝ, ꯅꯨꯃꯤꯗꯥꯡ ꯄꯨꯡ 8 ꯇꯥꯔꯛꯄꯒꯤ ꯑꯩꯅ ꯃꯇꯦꯛ ꯑꯃ ꯂꯧꯖꯕꯁꯤ ꯂꯣꯏꯁꯤꯟꯖꯒꯦ꯫ ꯑꯗꯨꯒ ꯍꯌꯦꯡꯗꯤ ꯑꯌꯨꯛ ꯒꯣꯒꯥꯃꯨꯈꯁꯤ ꯀꯔꯝꯍꯥꯏꯅ ꯇꯧꯕꯅꯣ, ꯒꯣꯒꯥꯃꯨꯈꯇ ꯃꯩꯇꯩ ꯌꯨꯝ ꯑꯍꯨꯝ, ꯁꯟꯖꯣꯏꯒꯤ ꯌꯨꯝ, ꯑꯩꯈꯣꯏ ꯁꯟꯖꯣꯏꯒꯤ ꯌꯨꯝ, ꯑꯗꯒꯤ ꯑꯩꯈꯣꯏꯒꯤ ꯖꯣꯏꯒꯤ ꯌꯨꯝ, ꯑꯗꯒꯤ ꯖꯤꯇꯦꯟꯒꯤ ꯌꯨꯝ, ꯑꯩ ꯀꯔꯝꯍꯥꯏꯅ ꯇꯧꯅ ꯂꯩꯕꯅꯣ, ꯍꯣꯜ ꯒꯣꯒꯥꯃꯨꯈꯁꯤꯗ, ꯒꯣꯒꯥꯃꯨꯈ ꯇꯥꯎꯟꯁꯤꯗ ꯃꯈꯣꯏ ꯑꯍꯨꯝ ꯈꯛꯇꯅꯤ ꯂꯩꯔꯤꯁꯦ꯫ ꯃꯁꯤ ꯍꯥꯏꯖꯔꯒ ꯑꯩꯈꯣꯏꯒꯤ ꯉꯁꯤꯒꯤ ꯇꯥꯡ 16ꯀꯤ ꯅꯨꯃꯤꯗꯥꯡꯒꯤ ꯑꯩꯅ ꯃꯇꯦꯛ ꯑꯃ ꯂꯧꯖꯕꯁꯤ ꯂꯣꯏꯁꯤꯟꯖꯒꯦ꯫ ꯃꯌꯥꯝ, ꯉꯁꯤꯁꯤ ꯐꯦꯕ꯭ꯔꯨꯋꯥꯔꯤꯒꯤ ꯇꯥꯡ 17, 2025, ꯅꯤꯡꯊꯧꯀꯥꯕ ꯅꯨꯃꯤꯠꯅꯤ꯫ ꯑꯌꯨꯛꯀꯤ ꯄꯨꯡ 8 ꯂꯣꯝ ꯇꯥꯔꯦ꯫ ꯑꯩꯅ ꯂꯦꯞꯆꯔꯤꯕꯁꯤ ꯑꯩꯈꯣꯏꯒꯤ ꯒꯣꯒꯥꯃꯨꯈ ꯍꯥꯏꯔꯤꯕ ꯑꯁꯥꯝꯒꯤ ꯙꯦꯃꯥꯖꯤ ꯗꯤꯁꯇ꯭ꯔꯤꯛꯀ ꯑꯩꯈꯣꯏꯒꯤ ꯅꯣꯔꯠ ꯂꯈꯤꯝꯄꯨꯔ ꯗꯤꯁꯇ꯭ꯔꯤꯛꯀ ꯂꯣꯟꯅꯕ ꯕꯣꯔꯗꯔ ꯇꯥꯎꯟꯅꯤ꯫ ꯑꯩꯒꯤ ꯇꯨꯡꯗ ꯑꯩꯈꯣꯏꯒꯤ ꯂꯝꯕꯤ ꯃꯔꯤ ꯐꯥꯡꯕ ꯑꯃ ꯂꯩꯔꯦ꯫ ꯃꯔꯤ ꯐꯥꯡꯕꯁꯤꯗꯩꯁꯤꯗ ꯇꯨꯡꯒꯤꯁꯤꯅ ꯅꯣꯡꯆꯨꯞ ꯄꯥꯡꯅ ꯆꯠꯈ꯭ꯔꯤꯕꯅꯤ, ꯑꯩꯒꯤ ꯃꯥꯡꯗꯅ ꯅꯣꯡꯄꯣꯛꯅꯤ, ꯑꯗꯨꯒ ꯃꯈꯥ ꯄꯥꯡꯅ ꯆꯠꯈꯤꯕꯁꯤꯅ ꯅꯣꯔꯠ ꯂꯈꯤꯝꯄꯨꯔ ꯆꯠꯈꯤꯗꯣꯔꯤꯕꯅꯤ, 45 ꯀꯤꯂꯣꯃꯤꯇꯔꯅꯤ꯫ ꯑꯗꯨꯒ ꯅꯍꯥꯟ ꯆꯠꯆꯔꯨꯕ ꯑꯩꯈꯣꯏꯒꯤ ꯁ꯭ꯌꯥꯝꯒꯨꯔꯤ ꯃꯅꯤꯄꯨꯔꯤ ꯒꯥꯎ ꯀ ꯍꯥꯏꯕꯗꯨꯅ ꯑꯩꯒꯤ ꯀꯩꯅꯣꯔꯣꯝꯗ, ꯌꯦꯠꯂꯣꯝꯗ ꯆꯠꯈꯤꯗꯣꯔꯤꯕ, ꯍꯥꯏꯕꯗꯤ ꯑꯋꯥꯡꯂꯣꯝ ꯄꯥꯡꯅ ꯆꯠꯈꯤꯗꯣꯔꯤꯕ ꯂꯝꯕꯤꯁꯤꯅꯤ ꯑꯩꯅ ꯉꯔꯥꯡ ꯅꯨꯡꯗꯥꯡꯋꯥꯏꯔꯝ ꯍꯥꯏꯖꯈꯤꯕ ꯑꯗꯨꯃꯥꯏꯅ꯫ ꯑꯩꯈꯣꯏꯒꯤ ꯒꯣꯒꯥꯃꯨꯈ ꯇꯥꯎꯟꯁꯤꯗ, ꯒꯣꯒꯥꯃꯨꯈꯁꯤ ꯌꯥꯝ ꯇꯥꯡꯉꯤ꯫ ꯑꯗꯒꯤ ꯏꯪꯉꯤ, ꯍꯧꯖꯤꯛ ꯄꯨꯡ 8 ꯇꯥꯔꯕꯁꯤ ꯂꯩꯆꯤꯟ ꯊꯥꯏ, ꯅꯨꯡꯗꯥꯡꯁꯨ ꯏꯪꯉꯤ, ꯑꯌꯨꯛꯁꯤꯁꯨ ꯏꯪꯉꯤ꯫ ꯑꯩꯈꯣꯏꯒꯤ ꯍꯥꯟꯅꯗꯤ ꯅꯦꯄꯥꯂꯤ ꯌꯥꯝ ꯂꯩꯔꯝꯃꯤ ꯍꯥꯏꯌꯦ, ꯅꯦꯄꯥꯂꯤꯁꯤꯡꯅ ꯌꯣꯟꯊꯣꯛ ꯌꯣꯟꯊꯣꯛꯑꯒ, ꯂꯝ ꯌꯣꯟꯊꯣꯛ ꯌꯣꯟꯊꯣꯛꯑ ꯆꯠꯈꯤꯕ ꯃꯐꯝꯅꯤ ꯍꯥꯏ꯫ ꯑꯗ ꯍꯧꯖꯤꯛ ꯃꯐꯝꯁꯤꯗꯩꯁꯤꯗ ꯉꯔꯥꯡ ꯑꯩꯅ ꯁꯛꯇꯥꯛꯆꯈꯤꯕ ꯀꯩꯁꯥꯝ ꯖꯣꯏ, ꯍꯨꯏꯗ꯭ꯔꯣꯝ ꯖꯤꯇꯦꯟ, ꯑꯗꯒꯤ ꯊꯧꯗꯥꯝ ꯁꯟꯖꯣꯏ, ꯃꯣꯏ ꯑꯍꯨꯝ ꯌꯥꯝꯅ ꯋꯦꯜ ꯇꯨ ꯗꯨ, ꯌꯥꯝꯅ ꯁꯛꯁꯦꯁ ꯑꯣꯏꯔꯕ ꯃꯤꯑꯣꯏ ꯉꯥꯛꯇꯅꯤ꯫ ꯃꯈꯣꯏ ꯑꯍꯨꯝꯒꯤ ꯌꯨꯝꯗꯨ ꯁꯤ ꯌꯧꯅ ꯂꯥꯛꯆꯔꯕꯅꯤꯅ ꯑꯍꯤꯡ ꯑꯃ ꯑꯩ ꯍꯥꯏꯖꯈꯔꯦ꯫ ꯑꯩꯅ ꯑꯃꯨꯛ ꯒꯣꯒꯥꯃꯨꯛꯇ ꯁꯤꯃꯜꯒꯨꯔꯤꯗꯒꯤ ꯕꯣꯔꯀꯣꯂꯥ ꯃꯅꯤꯄꯨꯔꯤ ꯒꯥꯎ, ꯑꯩꯈꯣꯏꯒꯤ ꯁꯤꯃꯜꯒꯨꯔꯤꯗꯒꯤ ꯑꯩꯅ ꯂꯥꯛꯆꯈꯤꯕꯁꯤ ꯒꯨꯋꯥꯍꯥꯇꯤꯗꯒꯤ ꯃꯔꯨꯞ ꯑꯍꯨꯝ ꯂꯥꯛꯈꯤꯕꯗꯨꯅ ꯃꯔꯝ ꯑꯣꯏꯔꯒ ꯃꯈꯣꯏꯅ ꯑꯩ ꯆꯠꯃꯤꯟꯅꯔꯨꯗ ꯌꯥꯗꯦ ꯍꯥꯏꯅ ꯂꯥꯛꯄꯅꯤ꯫ ꯑꯩꯈꯣꯏ ꯑꯣꯖꯥ ꯉꯧꯕ ꯁꯤ ꯑꯩ ꯍꯥꯟꯅꯁꯨ ꯁꯛ ꯇꯥꯛꯆꯈ꯭ꯔꯦ꯫ ꯑꯩꯒꯤ ꯀꯨꯏꯔꯕ ꯃꯔꯨꯞꯅꯤ꯫ ꯑꯣꯖꯥ ꯑꯣꯖꯥ ꯀꯧꯅꯖꯔꯁꯨ ꯌꯥꯝꯅ ꯅꯨꯡꯁꯤ ꯆꯥꯟꯅꯅ ꯒꯨꯋꯥꯍꯥꯇꯤꯗ ꯁꯦꯇꯜ ꯇꯧꯕꯤꯔꯁꯨ ꯑꯩꯒꯤ ꯏꯆꯥꯅꯨꯄꯥ ꯂꯨꯍꯣꯡꯕꯗꯀꯥꯁꯨ ꯑꯗꯨꯝ ꯂꯥꯛꯄꯤꯗꯅ, ꯄꯩꯁꯥ ꯌꯥꯝ ꯆꯪꯅꯒ ꯂꯥꯛꯄꯤꯗꯅꯒ ꯑꯗꯨꯝ ꯌꯥꯎꯕꯤꯔꯕ ꯑꯗꯨꯒꯨꯝꯕ ꯃꯔꯨꯞꯅꯤ꯫ ꯃꯥꯒ ꯑꯩꯒ ꯆꯥ, ꯃꯁꯤꯗꯩꯁꯤꯗ ꯆꯥ ꯂꯩꯔꯝꯃꯤ꯫ ꯍꯣꯇꯦꯜꯁꯨ ꯌꯥꯝ ꯇꯥꯡꯉꯤ, ꯑꯇꯩ ꯃꯐꯝꯒ ꯃꯥꯟꯅꯗꯦ꯫ ꯀꯥ ꯑꯃꯗ ꯂꯨꯄꯥ 1,200 ꯄꯤꯕꯗꯣ, ꯄꯤꯁꯛ ꯄꯤꯛꯄ ꯀꯥ, ꯑꯗꯒꯤ ꯐꯦꯁꯤꯂꯤꯇꯤꯁꯨ ꯀꯌꯥ, ꯇꯥꯋꯦꯜ ꯄꯤꯗꯦ, ꯑꯗꯒꯤ ꯃꯣꯟꯒꯗꯣ ꯄꯤꯁꯛ ꯄꯤꯛꯄ ꯃꯣꯟ ꯑꯃꯃꯝ ꯇꯧꯔꯒ ꯇꯧꯏ꯫ ꯑꯗꯨꯃꯥꯏꯅ ꯇꯧꯗꯅ ꯇꯧꯏ꯫ ꯑꯗꯨ ꯑꯣꯏꯇꯥꯔꯁꯨ ꯌꯥꯝ ꯇꯥꯡꯉꯤ, ꯑꯍꯣꯡꯕ ꯍꯣꯇꯦꯜꯁꯨ ꯂꯩꯇꯦ, ꯍꯦꯟꯅ ꯇꯥꯡꯕꯗꯤ ꯂꯩ ꯃꯥꯜꯂꯦ꯫ ꯑꯗꯨꯅꯤ ꯈ꯭ꯋꯥꯏ ꯃꯌꯥꯝ ꯑꯩ ꯑꯍꯥꯟꯕꯗ ꯂꯝꯕꯤ ꯊꯣꯛꯄ ꯀꯩꯁꯥꯝ ꯖꯣꯏꯒꯤ ꯏꯃꯨꯡꯗ ꯆꯠꯆꯔꯒ, ꯏꯅꯥꯎꯁꯤ ꯌꯥꯝꯅ ꯃꯩꯇꯩꯒꯤ ꯁ꯭ꯄꯤꯔꯤꯠ ꯂꯩꯕ, ꯃꯁꯤꯗꯩꯗ ꯃꯊꯟꯇ ꯂꯩ ꯇꯥꯔꯒꯁꯨ ꯑꯩꯈꯣꯏ ꯃꯣꯏ ꯑꯍꯨꯝ ꯈꯛꯇ, ꯌꯨꯝꯗꯨꯁꯨ ꯌꯥꯝ ꯄꯨꯟꯅ ꯂꯩꯕ ꯅꯠꯇꯦ, ꯌꯥꯝ ꯂꯥꯞꯅ ꯂꯥꯞꯅꯅ ꯂꯩꯕ ꯌꯨꯝꯅꯤ꯫ ꯃꯈꯣꯏ ꯌꯨꯝ ꯑꯍꯨꯝꯗꯣ ꯑꯩ ꯆꯪꯖꯔꯝꯃꯒ ꯈ꯭ꯋꯥꯏꯒꯤ ꯃꯐꯝꯗ ꯃꯣꯏ ꯑꯍꯨꯝꯒꯤ ꯃꯔꯝꯗ ꯄꯥꯎꯗꯝꯖꯔꯒ ꯉꯁꯤ ꯑꯩꯅ ꯒꯣꯒꯥꯃꯨꯛꯇ ꯑꯃꯨꯛ ꯍꯟꯅ ꯂꯥꯛꯆꯕꯒꯤ ꯄꯥꯎꯗꯝ ꯂꯣꯏꯁꯤꯟꯖꯒꯦ꯫ ꯍꯧꯖꯤꯛ ꯑꯩꯅ ꯂꯦꯞꯆꯔꯝꯕ ꯑꯩꯈꯣꯏꯒꯤ ꯒꯣꯒꯥꯃꯨꯛꯀꯤ ꯆꯥꯔꯤꯌꯥꯂꯤ, ꯆꯥꯔꯤꯌꯥꯂꯤ ꯍꯥꯏꯗꯤ ꯂꯝꯕꯤ ꯃꯔꯤ ꯐꯥꯡꯕ, ꯂꯝꯂꯣꯡ ꯃꯔꯤ ꯐꯥꯡꯕ ꯃꯐꯝ, ꯂꯝꯂꯣꯡ ꯃꯔꯤ ꯐꯥꯡꯕꯗꯨꯗ ꯅꯣꯔꯠ ꯂꯈꯤꯝꯄꯨꯔ ꯆꯠꯈꯤꯕ, ꯗꯤꯕ꯭ꯔꯨꯒꯔ ꯆꯠꯈꯤꯕ, ꯑꯗꯒꯤ ꯑꯩꯈꯣꯏꯅ ꯑꯩꯈꯣꯏꯒꯤ ꯅꯍꯥꯟ ꯃꯣꯍꯣꯔꯤ ꯀꯦꯝ ꯍꯥꯏꯅ ꯎꯠꯆꯈꯤꯕꯗꯨ ꯆꯠꯈꯤꯕ, ꯑꯗꯒꯤ ꯁꯤꯅ ꯑꯩꯅ ꯂꯦꯞꯆꯔꯤꯕ ꯂꯝꯕꯤꯁꯤꯅ ꯑꯁꯨꯝ ꯃꯈꯥ ꯄꯥꯡꯅ ꯆꯠꯈ꯭ꯔꯒ ꯗꯨꯈꯥꯈꯥꯅꯥ ꯍꯥꯏꯗꯅ ꯂꯝ ꯑꯃ ꯂꯩꯌꯦ꯫ ꯑꯩꯅ ꯀꯤꯂꯣꯃꯤꯇꯔ ꯀꯌꯥꯅꯣ ꯃꯤ ꯑꯃ ꯑꯅꯤꯗ ꯍꯪꯕꯕꯨ ꯃꯈꯣꯏ ꯈꯪꯕ ꯉꯝꯗ꯭ꯔꯦ꯫ ꯑꯗꯨ ꯗꯨꯈꯥꯈꯥꯅꯥꯗꯁꯨ ꯃꯩꯇꯩꯁꯦ ꯑꯗꯨꯝ ꯂꯩꯕꯖꯥꯠꯅꯤ꯫ ꯃꯩꯇꯩ ꯆꯥꯏꯈꯥꯏꯅ ꯂꯩꯕꯁꯦ, ꯃꯩꯇꯩ ꯆꯥꯏꯅ ꯂꯩꯕꯒꯤ ꯑꯩꯈꯣꯏꯒꯤ ꯂꯥꯏꯕꯛ ꯐꯕꯁꯨ ꯂꯩ꯫ ꯑꯗꯨꯒ ꯑꯃꯔꯣꯝꯗ ꯀꯅꯥꯒꯨꯝꯕ ꯎꯅꯖꯕ ꯃꯩꯇꯩꯁꯤꯡꯅ ꯑꯩꯈꯣꯏꯒꯤ ꯃꯩꯇꯩ ꯄꯨꯟꯅ ꯂꯩꯇꯗꯅ ꯑꯩꯈꯣꯏ ꯚꯣꯠ ꯀꯥꯅꯤꯡꯉꯥꯏꯒꯤ ꯀꯔꯤ ꯀꯔꯤ ꯍꯥꯏꯗꯅ ꯍꯥꯏꯕꯁꯨ ꯌꯥꯎꯏ꯫ ꯑꯗꯣ ꯑꯩꯗꯤ ꯑꯃꯔꯣꯝꯗ ꯃꯩꯇꯩ ꯆꯥꯏꯅ ꯂꯩꯕ ꯃꯐꯝ ꯈꯨꯗꯤꯡꯃꯛꯇ ꯃꯩꯇꯩ ꯂꯩꯕꯁꯤꯁꯨ ꯑꯩꯈꯣꯏꯒꯤ ꯂꯥꯏꯕꯛ ꯐꯕꯅꯦꯅ ꯑꯩ ꯈꯟꯖꯩ꯫ ꯑꯗꯣ ꯑꯩꯈꯣꯏꯒꯤ ꯑꯩꯅ ꯂꯦꯞꯆꯔꯝꯕ ꯂꯝꯂꯣꯡ ꯃꯔꯤ ꯐꯥꯡꯕꯗꯨꯗꯒꯤ ꯃꯈꯥ ꯄꯥꯡꯅ ꯗꯨꯈꯥꯈꯥꯅꯥ ꯂꯝꯕꯤꯁꯤꯗꯩꯁꯤꯗ ꯀꯤꯂꯣꯃꯤꯇꯔ 1 ꯐꯥꯔꯝꯗꯧ ꯃꯥꯟꯗꯦ꯫ ꯑꯩꯈꯣꯏꯒꯤ ꯏ ꯔꯤꯛꯁꯣꯗ ꯂꯨꯄꯥ 10 ꯈꯛꯇꯪꯁꯨ ꯂꯧꯏ꯫ ꯃꯤꯅꯤꯠ 2-3ꯒꯨꯝꯕꯗ ꯆꯪꯉꯤ꯫ ꯍꯧꯖꯤꯛ ꯑꯩ ꯄꯨꯡ 8ꯗ ꯂꯦꯞꯆꯔꯝꯕꯅꯤ, ꯄꯨꯡ 8ꯒ ꯃꯤꯅꯤꯠ 5 ꯇꯥꯗ꯭ꯔꯤ꯫ ꯁꯤꯗꯩꯁꯤꯗ ꯂꯥꯛꯑꯦ ꯍꯥꯏꯔꯒ ꯑꯩꯈꯣꯏꯒꯤ ꯅꯣꯡꯄꯣꯛ ꯊꯪꯕ ꯁꯔꯨꯛꯇ, ꯁꯣꯔꯣꯛꯀꯤ ꯅꯣꯡꯄꯣꯛꯂꯣꯝꯗ ꯒꯣꯒꯥꯃꯨꯈ ꯀꯣꯂꯦꯖ, ꯁꯤꯗꯤ ꯎꯔꯤꯕꯁꯤ ꯒꯣꯒꯥꯃꯨꯈ ꯀꯣꯂꯦꯖꯅꯤ꯫ ꯑꯗꯣ ꯍꯧꯖꯤꯛ ꯍꯧꯖꯤꯛ Dibrugarh University Inter College Athletic Meet 2024-25 ꯍꯥꯏꯅ ꯊꯥꯏ, ꯃꯣꯏꯒꯤ ꯗꯤꯕ꯭ꯔꯨꯒꯔ ꯌꯨꯅꯤꯚꯔꯁꯤꯇꯤꯅ ꯀꯣꯜꯂꯦ꯫ ꯑꯗꯨꯒ ꯁꯤꯒꯤ ꯍꯦꯛ ꯂꯝꯕꯤꯁꯤꯒꯤ ꯋꯥꯡꯃ, ꯑꯩꯈꯣꯏꯒꯤ ꯒꯣꯒꯥꯃꯨꯈ ꯀꯣꯂꯦꯖꯁꯤꯒꯤ ꯍꯦꯛ ꯋꯥꯡꯃꯗꯅ ꯑꯩꯈꯣꯏꯒꯤ ꯀꯩꯅꯣ ꯑꯃ ꯂꯩ꯫ ꯍꯥꯟꯅ ꯂꯩꯔꯝꯗꯦ, ꯑꯩꯈꯣꯏꯅ ꯂꯥꯛꯆꯈꯤꯕ ꯃꯇꯝꯁꯤꯗꯩꯁꯤꯗ ꯃꯁꯤꯒꯤ ꯀꯩꯅꯣꯁꯤ ꯂꯩꯔꯝꯗꯦ꯫ ꯑꯗꯣ ꯒꯥꯔꯤꯁꯨ ꯌꯥꯝ, ꯇ꯭ꯔꯥꯐꯤꯛꯁꯨ ꯌꯥꯝ ꯆꯤꯜꯂꯤ꯫ ꯑꯗꯣ ꯑꯩꯈꯣꯏꯒꯤ ꯂꯦꯠ ꯗꯨꯔꯒꯦꯁꯣꯔ ꯄꯇꯤꯔ, ꯂꯦꯠ ꯁꯨꯔꯣꯃꯣꯅꯤ ꯄꯇꯤꯔ, ꯀꯥꯔꯄꯨꯟ ꯄꯨꯂꯤ ꯗꯣꯂꯨꯡ ꯍꯥꯏꯗꯅ welcome ꯍꯥꯏꯅ ꯒꯦꯠ ꯑꯆꯧꯕ ꯑꯃ, ꯑꯩꯈꯣꯏꯒꯤ ꯀꯥꯔꯄꯨꯂꯤ ꯗꯣꯂꯨꯡ ꯍꯥꯏꯗꯅ ꯑꯃ ꯂꯩ꯫ ꯁꯤ ꯂꯝꯕꯤꯁꯤ ꯑꯩꯈꯣꯏ ꯅꯣꯡꯆꯨꯞ ꯄꯥꯡꯅ ꯆꯪꯈꯤꯕ ꯂꯝꯕꯤꯁꯤꯗꯩꯁꯤꯗ ꯈꯤꯖꯤꯛꯇꯅꯤ꯫ ꯑꯁꯤꯒꯤ ꯃꯥꯡꯗ ꯎꯔꯦ, ꯃꯥꯡꯗ ꯎꯔꯤꯕꯁꯤꯗꯩꯁꯤꯗ ꯊꯣꯡꯒꯥꯜ ꯂꯩꯔꯦ꯫ ꯊꯣꯡꯒꯥꯜ ꯑꯩꯈꯣꯏꯒꯤ ꯂꯩꯔꯛ ꯃꯆꯥ ꯑꯃ ꯆꯪꯉꯦ ꯍꯥꯏꯔꯒ ꯑꯩꯈꯣꯏꯒꯤ ꯀꯩꯁꯥꯝꯖꯣꯏ ꯑꯩꯅ ꯑꯍꯥꯟꯕ, ꯃꯥꯅ ꯈ꯭ꯋꯥꯏꯗꯒꯤ ꯅꯛꯑꯦ꯫ ꯑꯩꯈꯣꯏꯒꯤ ꯒꯣꯒꯥꯃꯨꯈ ꯇꯥꯎꯟꯒꯤꯗ, ꯇꯥꯎꯟ ꯃꯅꯨꯡ ꯍꯥꯏꯇꯥꯔꯦ, ꯃꯥꯏꯁꯤꯗ ꯇꯥꯎꯟ ꯍꯦꯛꯀꯤ ꯃꯇꯥꯏꯗ ꯂꯩꯕ, ꯃꯥꯅ ꯏꯅꯛ ꯅꯛꯑꯦ, ꯃꯥꯒꯤ ꯃꯌꯨꯝꯗ ꯑꯩ ꯆꯪꯖꯒꯦ꯫ ꯖꯣꯏꯒꯤ ꯀꯩꯅꯣꯁꯤ ꯂꯝꯖꯥꯎꯗꯨꯗꯒꯤ ꯐꯨꯠ 200ꯒꯨꯝꯕꯒꯤ ꯍꯤꯡꯁꯥꯞ ꯑꯣꯏꯇꯥꯔꯦ꯫ ꯆꯪꯉꯛꯑꯒ ꯑꯩꯈꯣꯏꯒꯤ ꯊꯣꯡꯒꯥꯜ, ꯁꯤ ꯊꯣꯡꯒꯥꯜꯅꯤ ꯆꯪꯉꯤꯕꯁꯦ, ꯂꯩꯔꯛ ꯅꯠꯇꯦ, ꯃꯥꯒꯤ ꯊꯣꯡꯒꯥꯜꯅꯤ꯫ ꯁꯤꯗꯩꯁꯤꯗ ꯃꯃꯥꯡꯗ ꯀꯔꯤꯁꯤꯡ, ꯑꯇꯣꯞꯄ ꯀꯥꯡꯕꯨꯁꯤꯡꯒꯤꯅꯤ, ꯇꯦꯈꯥꯎꯕꯨ ꯑꯣꯏꯔꯁꯨ, ꯃꯤꯁꯤꯡꯕꯨ ꯑꯣꯏꯔꯁꯨ, ꯃꯤꯁꯤꯡꯁꯨ ꯌꯥꯝ ꯂꯩ꯫ ꯑꯗꯒꯤ ꯕꯦꯡꯒꯥꯂꯤ ꯊꯣꯏꯅ ꯂꯩꯇꯕ ꯃꯥꯜꯂꯤ, ꯂꯩꯇꯦꯁꯨ ꯍꯥꯏ꯫ ꯑꯗꯣ ꯁꯤꯗ ꯎꯔꯤꯕ, ꯇꯨꯡꯗ ꯎꯔꯤꯕ ꯕꯤꯜꯗꯤꯡꯁꯤ ꯏꯅꯥꯎ ꯖꯣꯏꯒꯤ ꯕꯤꯜꯗꯤꯡꯅꯤ꯫ ꯑꯗꯣ ꯃꯥꯕꯨ, ꯃꯥꯒꯤ ꯒꯥꯔꯤꯗꯤ, ꯅꯣꯏ ꯕꯕꯥ ꯊꯣꯛꯈ꯭ꯔꯕꯣ? ꯀꯗꯥꯏꯗ ꯆꯠꯈ꯭ꯔꯤꯅꯣ? ꯗꯨꯀꯥꯟ ꯊꯣꯛꯈ꯭ꯔꯕꯣ? ꯗꯨꯀꯥꯟ ꯊꯣꯛꯇ꯭ꯔꯤꯌꯥ? ꯃꯥꯒꯤ ꯁꯤꯗꯩꯁꯤꯗ ꯆꯪꯉꯛꯄ ꯁꯤꯗꯩꯁꯤꯗ ꯏꯕꯦꯝꯃꯅꯤ꯫ ꯁꯤ ꯑꯩꯈꯣꯏꯒꯤ ꯁ꯭ꯌꯥꯝꯒꯨꯔꯤ ꯅꯤꯉꯣꯜꯅꯤ꯫ ꯁꯤ ꯏꯕꯦꯝꯃ ꯃꯤꯡꯗꯣ? ꯑꯔꯨꯅꯥ ꯀꯩꯁꯥꯝ꯫ ꯑꯔꯨꯅꯥ, ꯀꯔꯤꯕ? ꯅꯣꯏ ꯀꯩꯁꯥꯝꯅꯤ꯫ ꯀꯩꯁꯥꯝ ꯅꯤꯉꯣꯜꯅꯤ꯫ ꯁ꯭ꯌꯥꯝꯒꯨꯔꯤꯗꯤ ꯃꯌꯥꯝ ꯈꯪꯕꯤꯔꯦ, ꯈꯣꯃꯥꯇꯤ ꯃꯅꯤꯄꯨꯔꯤ ꯒꯥꯎꯗꯣ꯫ ꯃꯥ ꯁꯤꯕ ꯃꯟꯗꯤꯔ ꯐꯖꯅ ꯀꯩꯅꯣ ꯇꯧꯔꯦ꯫ ꯑꯗꯨꯒ ꯁꯤꯗꯩꯁꯤꯗ ꯖꯣꯏꯒꯤ ꯌꯨꯝꯗꯤ ꯀꯗꯥꯏꯗ ꯆꯠꯈꯤꯕꯅꯣ? ꯑꯩꯅꯅꯦ, ꯑꯩ ꯂꯥꯛꯀꯅꯤ ꯈꯣꯠꯀꯅꯤ ꯍꯥꯏꯅꯤꯡꯗꯕ, ꯍꯦꯛꯇ ꯆꯪꯅꯤꯡꯕ꯫ ꯅꯪꯒꯤ ꯀꯩꯅꯣꯗꯣ ꯑꯃꯨꯛꯇ ꯊꯥꯗꯣꯛꯑꯣ꯫ ꯃꯥꯒꯤ ꯖꯣꯏꯒꯤ ꯃꯆꯥꯅꯨꯄꯤ ꯑꯇꯣꯝꯕꯤ, ꯅꯃꯤꯡ ꯍꯥꯏꯌꯣ꯫ ꯚꯤꯛꯇꯣꯔꯤꯌꯥ ꯀꯩꯁꯥꯝ꯫ ꯍꯣꯏꯅꯦ, ꯀꯩꯁꯥꯝꯗꯨꯕꯨꯗꯤ ꯈꯪꯉꯦ꯫ ꯆꯦꯆꯦ, ꯑꯩ ꯃꯆꯥꯅꯨꯄꯤ ꯑꯅꯤ ꯄꯣꯛꯑꯦ ꯑꯗꯣ, ꯆꯦꯆꯦꯒꯤ ꯃꯤꯡ ꯀꯔꯤ ꯀꯧꯋꯦ? ꯑꯩꯅꯦ꯫ ꯆꯦꯆꯦ ꯅꯠꯇꯦ, ꯆꯦꯆꯦ ꯗꯤꯕ꯭ꯔꯨꯒꯔ ꯇꯝꯕꯤꯗꯣ꯫ ꯑꯩꯅꯦ꯫ ꯍꯩꯃꯥ, ꯅꯪꯂꯣ? ꯍꯩꯃꯥ, ꯃꯥꯁꯨ ꯁꯨꯇꯤ ꯂꯥꯛꯄ꯭ꯔꯣ? ꯑꯣ, ꯗꯤꯕ꯭ꯔꯨꯒꯔꯗ ꯂꯥꯏꯔꯤꯛ ꯇꯝꯃꯤ ꯑꯗꯣ ꯉꯔꯥꯡꯗꯤ ꯊꯦꯡꯅꯗꯕ꯫ ꯅꯅꯥꯎ ꯅꯨꯄꯤ ꯆꯠꯈ꯭ꯔꯕ ꯁ꯭ꯀꯨꯜꯗ? ꯑꯣ, ꯁ꯭ꯀꯨꯜꯗ ꯆꯠꯈ꯭ꯔꯦꯌꯦ꯫ ꯁꯤꯅꯤ ꯌꯥꯝꯅ, ꯀꯔꯤ ꯍꯥꯏꯇꯥꯔꯦ, ꯅꯨꯡꯉꯥꯏ ꯌꯥꯏꯕꯤ ꯃꯔꯥꯡ ꯀꯥꯏꯅ ꯂꯩꯕꯅꯤ꯫ ꯑꯗꯣ ꯑꯩ ꯃꯊꯪꯗ ꯃꯥꯏ ꯖꯣꯏꯁꯤ ꯑꯩꯅ ꯐꯣꯟꯗ ꯍꯥꯏꯍꯧꯔꯝꯃꯗꯤ ꯐꯒꯗꯧꯅꯤ꯫ ꯑꯩ ꯒꯥꯔꯤ, ꯃꯥꯒꯤ ꯒꯥꯔꯤ ꯂꯩꯔꯝꯗ꯭ꯔꯦ꯫ ꯒꯥꯔꯤ ꯑꯆꯧꯕ, ꯑꯇꯥꯡꯕ ꯒꯥꯔꯤꯒ ꯇꯣꯡꯗꯅ ꯃꯥꯒꯤ ꯀꯥ ꯃꯅꯨꯡꯒꯁꯤ ꯌꯥꯝ ꯐꯖꯅ, ꯑꯩꯈꯣꯏ ꯒꯦꯁ ꯔꯨꯝ꯫ ꯑꯗꯣ ꯖꯣꯏꯁꯤ ꯑꯩꯈꯣꯏꯒꯤ ꯃꯩꯇꯩ ꯁꯦꯟꯇ꯭ꯔꯤꯛꯁꯨ ꯑꯣꯏꯕ, ꯑꯗꯨꯒ ꯃꯅꯤꯄꯨꯔꯒꯤ ꯁꯣꯝꯗ ꯃꯔꯨ ꯑꯣꯏꯅ ꯐꯨꯠꯕꯣꯜ ꯁꯥꯟꯅꯕ ꯂꯥꯛꯄ ꯀꯩꯗꯧꯕ, ꯃꯣꯏꯒꯤ ꯙꯦꯃꯥꯖꯤ ꯗꯤꯁꯇ꯭ꯔꯤꯛ ꯀꯥꯎꯟꯁꯤꯜꯅ ꯐꯨꯠꯕꯣꯜꯒꯤ ꯇꯣꯔꯅꯥꯃꯦꯟꯠꯀ ꯁꯤꯟ ꯃꯥꯟꯅꯦ ꯌꯥꯝ ꯆꯥꯎꯅ, ꯃꯅꯤꯄꯨꯔꯗꯒꯤ, ꯏꯝꯐꯥꯜꯗꯒꯤ ꯃꯤ ꯃꯌꯥꯝ, ꯄ꯭ꯂꯦꯌꯥꯔꯁꯤꯡꯒ ꯂꯥꯛ ꯃꯥꯟꯅꯦ꯫ ꯑꯗꯨꯝ ꯃꯥꯅ ꯑꯗꯨꯝ ꯑꯉꯝꯕ ꯃꯇꯦꯡ ꯄꯥꯡꯗꯅ ꯀꯩꯗꯧꯗꯅ ꯇꯧꯕ ꯏꯅꯥꯎꯅꯤ꯫ ꯃꯥ ꯍꯧꯖꯤꯛ ꯃꯥ ꯃꯊꯟꯇ ꯑꯩꯈꯣꯏꯒꯤ ꯒꯣꯒꯥꯃꯨꯈꯁꯤꯗ ꯂꯩ ꯇꯥꯔꯒꯁꯨ ꯃꯩꯇꯩꯅꯤ, ꯑꯩ ꯃꯩꯇꯩꯅꯦꯅ ꯂꯩꯕꯅꯤ꯫ ꯃꯥꯒꯤ ꯃꯌꯨꯝꯁꯤ ꯃꯥ ꯂꯩꯔꯝꯗ꯭ꯔꯕꯅꯤꯅ, ꯃꯥ ꯂꯩꯔꯝꯃꯗꯤ ꯑꯩ ꯋꯥꯔꯤ ꯋꯥꯇꯥꯏ ꯈꯔ ꯁꯥꯖꯒꯦ ꯇꯧꯕꯅꯤ꯫ ꯃꯥ ꯋꯥꯔꯤ ꯋꯥꯇꯥꯏ ꯌꯥꯝ ꯅꯨꯡꯉꯥꯏꯕ, ꯃꯥꯅ ꯍꯥꯏꯕꯗ ꯄꯨꯛꯅꯤꯡ ꯅꯨꯡꯁꯤ ꯅꯨꯡꯁꯤꯕꯁꯨ ꯌꯥꯎꯕ꯫ ꯑꯗꯨ ꯁꯤꯗꯒꯤ ꯊꯣꯛꯆꯈ꯭ꯔꯒ ꯑꯩ ꯑꯩꯈꯣꯏꯒꯤ ꯁꯟꯖꯣꯏ ꯍꯥꯏꯕ ꯌꯥꯝ ꯅꯨꯡꯁꯤꯕ ꯑꯩꯈꯣꯏꯒꯤ ꯃꯩꯇꯩ ꯏꯅꯥꯎ ꯑꯃꯒꯤ ꯃꯌꯨꯝꯗ ꯆꯠꯆꯒꯦ꯫ ꯖꯣꯏ ꯍꯣꯏꯒꯤ ꯌꯨꯝꯗꯒꯤ ꯊꯣꯛꯂꯛꯑꯒ ꯑꯃꯨꯛꯁꯨ ꯆꯨꯝꯗ꯭ꯔꯤꯡ ꯆꯪꯉꯛꯏꯕ ꯂꯩꯔꯛꯁꯤꯒꯤ ꯑꯩꯈꯣꯏꯒꯤ ꯅꯣꯡꯆꯨꯞ ꯄꯥꯡꯅ ꯑꯗꯨꯝ ꯈꯔ ꯃꯥ ꯀꯤꯂꯣꯃꯤꯇꯔ ꯃꯈꯥꯏꯃꯨꯛ ꯑꯣꯏꯔꯝꯒꯅꯤ ꯑꯩ ꯈꯣꯡꯅ ꯆꯪꯖꯔꯛꯏ꯫ ꯖꯣꯏꯗꯨ ꯃꯆꯥꯅꯨꯄꯤ ꯑꯇꯣꯝꯕꯤ ꯁ꯭ꯀꯨꯜ ꯊꯤꯟꯕ ꯆꯠꯈꯤꯕꯅꯦ ꯍꯥꯏꯌꯦ꯫ ꯑꯩ ꯊꯣꯛꯂꯛꯄꯗ ꯑꯩ ꯊꯦꯡꯅꯖꯒꯦ꯫ ꯑꯁꯤꯗ ꯀꯤꯂꯣꯃꯤꯇꯔ ꯃꯈꯥꯏꯃꯨꯛ ꯈꯣꯡꯅ ꯑꯩ ꯆꯪꯁꯤꯟꯖꯔꯛꯏ꯫ ꯁꯤ ꯌꯧꯔꯒ ꯊꯧꯗꯥꯝ ꯁꯟꯖꯣꯏꯒꯤ ꯃꯌꯨꯝ ꯌꯧꯗꯣꯏꯅꯤ꯫ ꯊꯧꯗꯥꯝ ꯁꯟꯖꯣꯏꯒꯤ ꯋꯥꯔꯤꯁꯤ ꯌꯥꯝ ꯅꯨꯡꯁꯤꯈ꯭ꯔꯕꯖꯥꯠꯅꯤ꯫ ꯃꯥ ꯃꯩꯇꯩꯂꯣꯟ ꯊꯣꯛꯇꯦ, ꯑꯗꯨꯕꯨ ꯃꯩꯇꯩ ꯅꯤꯉꯣꯜ, ꯃꯩꯇꯩ ꯃꯆꯥꯅꯤ꯫ ꯑꯗꯣ ꯅꯥꯛ ꯌꯦꯠꯇ ꯂꯩꯔꯤꯕ ꯌꯨꯝꯁꯤꯡꯁꯤ ꯃꯤꯇꯣꯞꯀꯤ ꯉꯥꯛꯇꯅꯤ꯫ ꯑꯇꯣꯞꯄ ꯃꯤꯁꯤꯡ, ꯇꯦꯈꯥꯎ, ꯑꯃ ꯑꯃ ꯅꯦꯄꯥꯂꯤꯒꯁꯨ ꯌꯥꯎ ꯃꯥꯜꯂꯦ, ꯃꯣꯏꯒꯤꯅꯤ꯫ ꯑꯗꯣ ꯁꯟꯖꯣꯏꯒꯤ ꯋꯥꯔꯤꯁꯤ ꯃꯥ ꯎꯅꯔꯒ ꯑꯩ ꯍꯥꯏꯖꯔꯒꯦ꯫ ꯈꯤꯇꯪ ꯂꯥꯛꯆꯔꯦꯒ ꯀꯤꯂꯣꯃꯤꯇꯔ ꯃꯈꯥꯏꯃꯨꯛ ꯊꯧꯗꯥꯝ ꯁꯟꯖꯣꯏꯒꯤ ꯌꯨꯝ ꯌꯧꯔꯦ꯫ ꯃꯣꯏ ꯗꯨꯀꯥꯟ ꯑꯃ ꯐꯝꯃꯤ, ꯗꯨꯀꯥꯟꯁꯨ ꯍꯥꯡꯉꯤ꯫ ꯑꯗꯣ ꯊꯧꯗꯥꯝ ꯁꯟꯖꯣꯏꯒꯤ ꯏꯕꯦꯝꯃꯁꯤ, ꯂꯣꯏꯅꯕꯤ ꯏꯕꯦꯝꯃꯁꯤ ꯑꯩꯈꯣꯏꯒꯤ ꯁ꯭ꯌꯥꯝꯒꯨꯔꯤ ꯃꯅꯤꯄꯨꯔꯤ ꯒꯥꯎꯒꯤ ꯑꯔꯨꯟꯒꯤ ꯍꯦꯛ ꯄꯣꯛꯃꯤꯟꯅꯕ ꯃꯆꯦꯅꯤ꯫ ꯅꯥꯎꯔꯦꯝ ꯅꯤꯉꯣꯜꯅꯤ꯫ ꯁꯟꯖꯣꯏ! नमस्ते। ꯁꯟꯖꯣꯏ ꯂꯩ꯫ ꯁꯟꯖꯣꯏꯁꯤ, नमस्ते, नमस्ते। नमस्ते। अंदर आइए ना। हाँ, आएंगे। ꯁꯟꯖꯣꯏꯁꯤ ꯃꯩꯇꯩꯂꯣꯟ ꯊꯣꯛꯇꯦ꯫ आइए, आइए। ꯑꯗꯣ ꯊꯧꯗꯥꯝ ꯁꯟꯖꯣꯏ ꯁꯤꯡ꯫ संजय सिंह। ꯌꯥꯝ ꯅꯨꯡꯁꯤꯕ꯫ नमस्ते। हिंदी तो बोलता है ना संजय? हाँ, बोलता है। तो उसका कीजिए, कस्टमर का। ꯏꯕꯦꯝꯃ ꯂꯥꯎꯅꯦ꯫ ꯃꯥꯒꯤꯁꯤ, संजय का पिताजी कहाँ का? मेरा? हाँ। इम्फाल का। इम्फाल कहाँ का? इम्फाल, लाइरेन हंजाबा लेकाई, थांगमाईबंद। ꯊꯥꯡꯃꯩꯕꯟ ꯂꯥꯏꯔꯦꯟ ꯍꯟꯖꯕ ꯂꯩꯀꯥꯏꯒꯤꯅꯤ ꯁꯟꯖꯣꯏꯁꯦ꯫ ꯃꯥꯏ ꯃꯄꯥꯁꯦ, पिताजी का नाम क्या था? कुला सिंह। कुल्ला सिंह। कुला सिंह। कुल्ला ना गुल्ला? गुल्ला। कुला, कुला। कुल्ला, कुल्ला। वो कुला, उनका, KULA, कुला सिंह। उनका ꯌꯨꯝꯅꯥꯛ क्या था? ꯊꯧꯗꯥꯝ꯫ ꯑꯣ, ꯑꯁꯥ, ꯍꯣꯏꯅꯦ, ꯊꯧꯗꯥꯝ ꯑꯣꯏꯔꯝꯃꯤꯅ꯫ ꯑꯩꯁꯨ ꯑꯉꯛꯄꯅꯤ꯫ ꯊꯧꯗꯥꯝ ꯀꯨꯜꯂ ꯁꯤꯡ, ꯑꯩꯈꯣꯏꯒꯤ ꯊꯥꯡꯃꯩꯕꯟ ꯂꯥꯏꯔꯦꯟ ꯍꯟꯖꯕ ꯂꯩꯀꯥꯏ ꯍꯥꯏꯌꯦ ꯃꯥꯒꯤ ꯃꯄꯥꯁꯦ꯫ ꯁꯣꯝꯗ ꯂꯥꯛꯑꯒ, आपका माँ ये कौन सी जाति का था? ओ, आसामीज। आसामीज सेतिया, ꯑꯃ ꯂꯧꯕ꯫ सेतिया। वो क्या काम करता था आपका पिताजी? पिताजी, वो काठ मिस्त्री, पक्का मिस्त्री। ꯑꯠꯆꯥ, ꯑꯠꯆꯥ꯫ ꯑꯣ, ꯑꯩꯈꯣꯏꯒꯤ ꯌꯨꯝ ꯀꯩ ꯁꯥꯕꯒꯤ, ꯎꯒꯤ, ꯑꯗꯒꯤ ꯆꯦꯛꯁꯨ ꯁꯨꯔꯝꯕꯀꯣ꯫ जी। ꯑꯗꯨꯅꯤ ꯍꯥꯏꯌꯦ꯫ ꯑꯗꯨ ꯃꯥ ꯃꯩꯇꯩꯂꯣꯟꯗꯤ ꯈꯪꯉꯦ꯫ ꯑꯗ ꯃꯄꯥꯁꯤꯅ ꯑꯩꯈꯣꯏꯒꯤ ꯑꯣꯖꯥ ꯀꯨꯜꯂꯥ ꯍꯥꯏꯇꯥꯔꯦ, ꯂꯩꯈꯤꯗ꯭ꯔꯕ꯫ आज तो नहीं है ना आपका पिताजी? गुजर गया। गुजरने के 2006 में माता गुजर गया। हाँ। 2007 में दिसंबर में पिताजी गुजर गया। ꯑꯗꯣ ꯃꯥꯒꯤ ꯋꯥꯔꯤꯁꯦ, ꯊꯧꯖꯥꯝ ꯁꯟꯖꯣꯏꯒꯤ ꯋꯥꯔꯤꯁꯦ, ꯑꯩꯈꯣꯏꯒꯤ ꯃꯅꯤꯄꯨꯔꯒꯤ ꯊꯥꯡꯃꯩꯕꯟ ꯂꯥꯏꯔꯦꯟ ꯍꯟꯖꯕ ꯂꯩꯀꯥꯏ ꯍꯥꯏꯁꯦ ꯑꯩꯕꯨ ꯈꯪꯕꯨ ꯈꯪꯖꯗꯦ꯫ ꯑꯗꯒꯤꯅꯤ, ꯊꯧꯗꯥꯝ ꯀꯨꯜꯂꯥ ꯁꯤꯗꯩꯁꯤꯗ ꯃꯥꯏꯀꯩ ꯑꯁꯣꯝꯗ ꯑꯩꯈꯣꯏꯒꯤ ꯎ ꯅꯨꯡ ꯁꯨꯕ, ꯆꯦꯛ ꯅꯨꯡ ꯁꯨꯕ ꯂꯥꯛꯑꯝꯃꯒ ꯑꯩꯈꯣꯏꯒꯤ ꯇꯦꯈꯥꯎ ꯑꯍꯨꯝꯌꯥ ꯅꯨꯄꯤ ꯑꯃ ꯀꯩꯅꯣ ꯇꯧꯔꯦ꯫ आपका भाई बहन नहीं है? बहन तीन है। तीन, सभी शादी हो गया? सब शादी हो गया। तेखाऊ में या मणिपुरी में? मिसिंग आदमी के साथ। मिसिंग आदमी के साथ। तीन, जीजाजी हम लोग का तीन, वो मिसिंग लड़के। अच्छा, अच्छा, अच्छा। मिसिंग है। कोई बात नहीं। ꯑꯗꯩꯗ ꯃꯥꯒꯤ ꯃꯄꯥꯅ, आपके पिताजी आपको क्या बोला था मणिपुरी शादी करने के लिए? जी, जी। ꯃꯥꯒꯤ ꯃꯄꯥꯅ ꯂꯩꯔꯤꯉꯩꯗ, "ꯑꯩ ꯃꯩꯇꯩ ꯃꯆꯥꯅꯤ, ꯅꯪꯁꯨ ꯃꯩꯇꯩ ꯃꯆꯥꯅꯤ, ꯃꯅꯤꯄꯨꯔꯤꯅꯤ, ꯑꯗꯨꯅ ꯏꯕꯨꯡꯉꯣ, ꯅꯪꯗꯤ ꯅꯪ ꯃꯩꯇꯩ ꯅꯨꯄꯤꯒ ꯌꯨꯝ ꯄꯥꯟꯗꯅ ꯅꯪ ꯃꯩꯇꯩ ꯑꯣꯏꯅ ꯌꯨꯝ ꯂꯤꯡꯉꯨꯀꯣ" ꯍꯥꯏꯅ ꯍꯥꯏꯔꯝꯃꯦꯌꯦ꯫ ꯑꯗꯣ ꯍꯥꯏꯔꯝꯕꯗꯨꯅ ꯃꯥ ꯏꯕꯦꯝꯃ, ꯏꯕꯦꯝꯃꯒꯤ ꯃꯃꯤꯡ ꯀꯔꯤ ꯍꯥꯏꯌꯦ? ꯑꯩꯒꯤ ꯖꯤꯇꯥ ꯗꯦꯕꯤ꯫ ꯖꯤꯇꯥ, ꯑꯩꯈꯣꯏꯒꯤ ꯅꯥꯎꯔꯦꯝ ꯅꯤꯉꯣꯜ, ꯑꯩꯈꯣꯏ ꯑꯔꯨꯟꯗꯤ ꯉꯥꯏꯇꯅ ꯑꯩꯅꯁꯨ ꯄꯟꯖꯔꯦ, ꯎꯁꯨ ꯎꯔꯦ꯫ ꯑꯔꯨꯟꯒꯤ ꯍꯦꯛ ꯃꯆꯦ, ꯄꯣꯛꯃꯤꯟꯅꯕ ꯃꯆꯦꯒ ꯌꯨꯝ ꯄꯥꯟꯃꯤꯟꯅꯗꯅ ꯏꯆꯥ ꯀꯌꯥ ꯂꯩꯔꯦ? ꯏꯆꯥ ꯀꯌꯥ ꯂꯩꯔꯦ? ꯑꯅꯤ, ꯅꯨꯄꯤ ꯑꯃ ꯅꯨꯄꯥ ꯑꯃ꯫ ꯑꯗꯨ ꯃꯩꯇꯩꯂꯣꯟ ꯊꯣꯛꯍꯜꯂꯤꯀꯣ? ꯊꯣꯛꯇꯦ꯫ ꯑꯗꯨꯗꯤ ꯅꯣꯏꯗꯤ, ꯃꯣꯏ ꯃꯥꯝꯃ ꯍꯣꯏ ꯈꯨꯟꯁꯨ ꯅꯛꯄꯅꯤꯅ ꯃꯩꯇꯩꯂꯣꯟꯗꯤ ꯊꯣꯛꯍꯜꯂꯨꯗꯅ꯫ ꯃꯣꯏꯁꯤꯡꯁꯦ ꯁꯪꯕ ꯁꯪꯗ ꯂꯥꯏꯔꯤꯛ ꯂꯥꯏꯁꯨ ꯇꯝꯕꯗ ꯁ꯭ꯀꯨꯜꯗ ꯍꯣꯠꯅꯕꯗ꯫ ꯑꯗ ꯈꯔ ꯈꯔ ꯇꯤꯟꯅꯍꯜꯂꯣ꯫ ꯇꯤꯟꯅꯩ, ꯆꯠꯂꯤ꯫ ꯁꯣꯝꯗ ꯑꯌꯥꯝꯕ ꯆꯠꯂꯤ꯫ ꯑꯗꯨꯁꯨ ꯃꯔꯣꯟꯗꯨ ꯃꯥꯅꯦ ꯂꯣꯜꯂꯤꯅꯦ꯫ ꯅꯣꯡꯅꯤꯗꯤꯅꯦ ꯑꯗꯨꯝ ꯂꯣꯜꯂꯤ, ꯑꯗꯒꯤ ꯅꯣꯡꯅꯤ ꯀꯥꯎꯔꯦ ꯑꯃꯨꯛꯀ꯫ ꯅꯠꯇꯦ, ꯑꯗꯨꯝ ꯈꯔ ꯈꯔ ꯌꯨꯝꯗ ꯈꯔ ꯈꯔ ꯍꯥꯏꯕꯤꯌꯨ, ꯃꯩꯇꯩꯂꯣꯟꯗ ꯈꯔ ꯈꯔ ꯍꯥꯏꯌꯣ, ꯑꯈꯣꯃꯤꯌꯥꯗ ꯍꯥꯏꯕ ꯅꯠꯇꯕꯗꯅꯦ꯫ ꯊꯣꯛꯏ, ꯂꯣꯏ ꯊꯣꯛꯏ꯫ ꯑꯩꯈꯣꯏꯅ ꯍꯥꯏꯔꯗꯤ ꯂꯣꯏꯅ ꯚꯥꯞ ꯇꯥꯏ, ꯀꯩꯅꯣ, ꯂꯣꯟꯕꯗꯣ ꯐꯠ ꯂꯥꯎꯅ ꯊꯣꯛꯇꯕ꯫ ꯆꯥꯛ ꯆꯥꯔꯁꯤ ꯂꯥꯛꯑꯣ꯫ ꯏꯔꯨꯖꯔꯣ, ꯂꯥꯏꯔꯤꯛ ꯄꯥꯔꯣ ꯀꯥꯏꯗꯣ꯫ ꯂꯣꯏ ꯈꯪꯉꯤ꯫ ꯑꯁꯥꯃꯤꯗ, ꯑꯍꯣꯃꯤꯌꯥꯗ ꯍꯥꯏꯔꯨꯅꯣꯕ꯫ ꯁꯤꯅꯤ ꯁꯟꯖꯣꯏꯁꯦ ꯌꯥꯝ ꯅꯨꯡꯁꯤꯕ꯫ ꯑꯗꯣ ꯃꯥꯁꯨ ꯉꯔꯥꯡꯁꯤ ꯑꯩꯈꯣꯏꯒꯤ ꯀꯩꯅꯣꯗ, ꯑꯩꯈꯣꯏꯅ ꯉꯔꯥꯡ ꯅꯨꯡꯗꯥꯡꯋꯥꯏꯔꯝ ꯑꯩꯈꯣꯏꯒꯤ ꯁ꯭ꯌꯥꯝꯒꯨꯔꯤꯗ ꯆꯠꯂꯒ ꯒꯨꯍꯥꯇꯤꯗꯒꯤ ꯂꯥꯛꯄ ꯏꯆꯤꯟ ꯏꯅꯥꯎꯁꯤꯡ, MPFꯀꯤ ꯀꯥꯡꯕꯨ, ꯑꯩꯈꯣꯏꯒꯤ ꯃꯅꯤꯄꯨꯔꯤ ꯄꯤꯄꯜ ꯐ꯭ꯔꯟꯠ ꯑꯁꯥꯝꯒꯤ ꯀꯥꯡꯕꯨꯒ ꯃꯤꯇꯤꯡꯒ ꯇꯧꯕꯗꯣ ꯃꯥꯁꯨ ꯂꯥꯛꯄꯤꯗꯅ ꯃꯥꯒꯤ ꯀꯥꯔꯗ ꯌꯥꯝ ꯅꯨꯡꯉꯥꯏꯅ ꯂꯩꯕꯅꯤ꯫ ꯃꯥꯒꯤ ꯃꯌꯨꯝꯁꯨ ꯍꯥꯏꯐꯦꯠ ꯎꯠꯆꯒꯦ꯫ ꯀꯩꯅꯣꯅꯤ, ꯗꯨꯀꯥꯟꯁꯤꯅꯁꯨ ꯑꯗꯨꯝ ꯈꯪꯕꯤꯅꯤ, ꯀꯔꯕꯥꯔ ꯌꯥꯝ ꯐꯖꯅ ꯇꯧꯗꯅ꯫ ꯑꯗ ꯍꯨꯏ ꯌꯥꯝ ꯁꯥꯊꯤꯕ ꯃꯌꯥꯝ ꯑꯃ ꯂꯩ ꯃꯥꯒꯤꯁꯦ ꯁꯤꯗ꯫ ꯑꯗꯨꯅꯤ, ꯑꯗꯣ ꯁꯤꯅꯤ ꯁꯟꯖꯣꯏꯒꯤꯁꯦ, ꯌꯥꯝ ꯅꯨꯡꯁꯤꯕꯁꯨ ꯄꯣꯛꯏ, ꯑꯗꯨꯒ ꯄꯨꯛꯅꯤꯡ ꯅꯨꯡꯉꯥꯏꯇꯕꯁꯨ, ꯍꯥꯏꯗꯤ ꯃꯥꯅ ꯊꯧꯗꯥꯝ, ꯀꯔꯤ, ꯅꯥꯎꯔꯦꯝ ꯅꯤꯉꯣꯜ ꯂꯧꯔꯦ, ꯃꯄꯥꯅ "ꯑꯩ ꯅꯪꯗꯤ ꯃꯩꯇꯩ ꯑꯣꯏꯅ ꯂꯩꯌꯨꯀꯣ, ꯃꯩꯇꯩ ꯅꯨꯄꯤ ꯀꯩꯅꯣ ꯇꯧ" ꯍꯥꯏꯗꯅ꯫ Thank you, thank you. ꯁꯤ ꯃꯥꯒꯤ ꯃꯌꯨꯝꯅꯤ꯫ ꯍꯤꯡꯒꯣꯜꯒ ꯌꯥꯝ ꯆꯥꯎꯅ ꯀꯜꯂꯒ ꯃꯥ ꯂꯩꯔꯤ꯫ ꯁꯤꯅꯤ ꯁꯟꯖꯣꯏꯒꯤ ꯋꯥꯔꯤ꯫ ꯑꯩ ꯁꯟꯖꯣꯏꯒꯤꯁꯤꯃ ꯑꯩ ꯀꯩꯅꯣ ꯇꯧꯖꯒꯦ꯫ दो बेटी, वो बेटा बेटी वो चला गया? ये योंगचाक। योंगचाक? हाँ, योंगचाक। योंगचाक। एक बड़ा था, वो मर गया। अच्छा, अच्छा। वो सतानी खाने वाला योंगचाक। लड़का लड़की स्कूल चला गया क्या? लड़का वो लखीमपुर कॉलेज में है, यूनिवर्सिटी में। अच्छा, अच्छा। वो इंग्लिश में मेजर। अच्छा, मेजर कर रहा है। फोर्थ सेमेस्टर में अभी। अच्छा, और लड़की? बेटी वो बीएससी कहाँ? फर्स्ट क्लास करके 27 रैंक ऑफ डिब्रूगढ़ यूनिवर्सिटी। अच्छा, वेरी गुड। अभी वो नौकरी मिल गया। अच्छा। 1 साल ज़्यादा हो गया वो कोर्ट में, तिनसुकिया कोर्ट में। तिनसुकिया कोर्ट में? जी, जी। क्या काम करता है? वो कोर्ट का वो कंप्यूटर वाला। अच्छा, अच्छा। हाँ। अच्छा, वेरी गुड। उनका शादी वो मणिपुरी से कराओ ना। वो अच्छा लड़का ढूंढ लीजिए आप लोग। अच्छा लड़का है, हम दे देंगे। मणिपुरी आ जाएगा तो हम लोग शादी कर देगा। ꯑꯠꯆꯥ, ꯁꯤꯅꯤ꯫ ꯑꯗꯣ ꯑꯩꯅ ꯍꯥꯏꯖꯕꯁꯦ, ꯃꯄꯥꯟ, ꯃꯔꯨ ꯑꯣꯏꯅ ꯃꯄꯥꯟꯒꯤ ꯋꯥꯁꯨ ꯅꯠꯇꯦ, ꯃꯅꯤꯄꯨꯔꯗ ꯂꯩꯔꯤꯕ, ꯃꯄꯥꯟꯗ ꯂꯩꯔꯤꯕ ꯃꯩꯇꯩ, ꯑꯩꯈꯣꯏꯒꯤ ꯃꯇꯤꯛ ꯆꯥꯔꯕ, ꯑꯩꯈꯣꯏꯒꯤ ꯃꯔꯥꯏꯕꯛ ꯊꯤꯅ ꯂꯥꯏꯔꯤꯛ ꯇꯝꯃꯒ ꯊꯕꯛ ꯐꯪꯕꯕꯨ ꯑꯣꯏꯔꯁꯨ ꯑꯣꯏꯗ꯭ꯔꯁꯨ, ꯑꯩꯈꯣꯏꯒꯤ ꯂꯩꯁꯥꯕꯤ ꯄꯥꯈꯪꯁꯤꯡꯒꯤ ꯈꯪꯅꯐꯝ, ꯑꯩꯈꯣꯏꯒꯤ ꯑꯆꯧꯕ ꯒ꯭ꯔꯨꯞꯄꯨ ꯑꯣꯏꯔꯁꯨ, ꯑꯩꯈꯣꯏꯒꯤ ꯄꯣꯔꯇꯦꯜ ꯑꯃꯕꯨ ꯑꯣꯏꯔꯁꯨ ꯌꯥꯝ ꯗꯔꯀꯥꯔ ꯑꯣꯏꯔꯦ꯫ ꯃꯥꯒꯤ ꯃꯆꯥꯅꯨꯄꯤ ꯌꯦꯡꯕꯤꯌꯨ, ꯁꯟꯖꯣꯏꯒꯤ ꯃꯄꯥꯅ "ꯅꯪꯗꯤ ꯃꯩꯇꯩ ꯅꯨꯄꯤ ꯂꯧꯒꯗꯕꯅꯤꯀꯣ" ꯍꯥꯏ, ꯃꯄꯥꯒꯤ ꯏꯟꯗꯅ ꯅꯥꯎꯔꯦꯝ ꯅꯤꯉꯣꯜ ꯌꯨꯝ ꯄꯥꯟꯅꯔ ꯂꯩꯔꯦ꯫ ꯑꯃꯨꯛ ꯂꯥꯏꯕꯛ ꯑꯃꯨꯛ ꯊꯤꯔꯤꯁꯤ, ꯃꯣꯏ ꯑꯅꯤꯅ ꯄꯣꯛꯄ ꯃꯆꯥ ꯑꯅꯤꯗꯨ ꯃꯩꯇꯩꯂꯣꯟ ꯑꯃꯨꯛ ꯈꯪꯗ꯭ꯔꯦ ꯍꯥꯏꯔꯦ꯫ ꯑꯗꯒꯤ ꯍꯧꯖꯤꯛ ꯃꯥꯏ ꯃꯆꯥꯅꯨꯄꯤꯁꯤ ꯊꯕꯛ ꯇꯧꯔꯦꯌꯦ ꯑꯩꯈꯣꯏꯒꯤ ꯀꯣꯔꯠꯇ꯫ ꯀꯣꯔꯠꯁꯤ ꯀꯔꯤ, ꯒꯣꯒꯥꯃꯨꯈꯀꯤꯔ ꯀꯗꯥꯏꯗ? ꯇꯤꯟꯁꯨꯀꯤꯌꯥꯒꯤ ꯀꯣꯔꯠꯇ ꯌꯦꯡꯕꯤꯌꯨ, ꯗꯤꯁꯇ꯭ꯔꯤꯛꯀꯤ ꯀꯣꯔꯠꯇ ꯃꯥ ꯊꯕꯛ ꯇꯧꯔꯦꯌꯦ꯫ ꯑꯗꯨ ꯊꯕꯛ ꯇꯧꯕꯗꯨ ꯍꯧꯖꯤꯛ ꯃꯥ ꯍꯥꯏꯔꯤꯁꯦ, ꯃꯩꯇꯩ ꯅꯨꯄꯥ ꯃꯇꯤꯛ ꯆꯥꯕ ꯂꯩꯔꯗꯤ ꯑꯗꯨꯝ ꯊꯥꯖꯒꯦ ꯍꯥꯏꯔꯤꯁꯤꯅꯤꯅꯦ꯫ ꯑꯗꯨꯅꯤ ꯁꯤꯒꯤ ꯁꯤꯒꯨꯝꯕꯁꯤ, ꯅꯠꯇꯦ, ꯃꯩꯇꯩ ꯅꯨꯄꯥꯗꯗꯤ ꯃꯌꯨꯝ ꯄꯥꯜꯍꯜꯂꯨ ꯀꯩꯅꯣꯅꯦ꯫ ꯄꯥꯟꯒꯅꯤ, ꯃꯥ ꯃꯩꯇꯩ ꯍꯥꯏꯗꯤ ꯍꯦꯛꯇ ꯃꯊ꯭ꯋꯥꯏꯅꯤ꯫ ꯍꯣꯏꯅꯦ꯫ ꯃꯤꯇꯩ ꯂꯨꯍꯣꯡꯕꯒ ꯑꯝꯐꯥꯎ ꯆꯥꯖꯗ꯭ꯔꯤ, ꯃꯥ ꯆꯠꯅꯤꯡꯕꯅ, ꯃꯤꯇꯩ ꯂꯨꯍꯣꯡꯕ ꯆꯠꯅꯤꯡꯕꯅ꯫ ꯑꯗꯨ ꯍꯥꯏ ꯂꯩ ꯑꯩꯉꯣꯟꯗ, ꯃꯥ ꯃꯤꯇꯩ ꯂꯨꯍꯣꯡꯕ ꯊꯣꯛꯑꯔꯣꯏꯗ, ꯊꯣꯛꯑꯔꯣꯏ꯫ ꯑꯩꯈꯣꯏ ꯎꯈ꯭ꯔꯨꯜ ꯃꯥꯇꯩꯗꯗꯤ ꯃꯤꯇꯩ ꯂꯨꯍꯣꯡꯕ ꯃꯇꯤꯛ ꯆꯥꯕ ꯑꯝꯐꯥꯎ ꯊꯣꯛꯇꯦꯅ꯫ ꯊꯣꯛꯇꯦ, ꯑꯗꯒꯤ ꯀꯌꯥꯝꯁꯨ ꯆꯥꯎꯅꯁꯨ ꯂꯨꯍꯣꯡꯅꯤ ꯀꯩꯅꯣ ꯅꯣꯏ ꯎꯈ꯭ꯔꯨꯜ ꯃꯥꯇꯩꯗ꯫ ꯃꯤꯁꯨ ꯂꯩꯇꯦ꯫ ꯃꯅꯤꯄꯨꯔ ꯑꯗꯨꯃꯥꯏꯅꯗꯤ ꯀꯥꯏ ꯇꯧꯅꯤꯗꯣ? ꯃꯥ ꯃꯤꯇꯩ ꯐꯤꯖꯣꯜ ꯌꯥꯝ ꯄꯥꯝꯃꯦ, ꯂꯩꯕꯤꯔꯤꯅꯤ, ꯁꯦꯠꯐꯝ ꯂꯩꯇꯦ꯫ ꯑꯗꯨꯅꯤꯅꯦ, ꯑꯗꯨ ꯍꯥꯎ ꯃꯌꯥꯡꯅꯤꯅ, ꯍꯥꯎ ꯃꯌꯥꯡ ꯁꯦꯠ ꯇꯥꯏ, ꯍꯥꯎ ꯃꯌꯥꯡ ꯃꯔꯛ ꯆꯠꯂꯗꯤ꯫ ꯑꯗꯨ ꯅꯨꯡꯉꯥꯏꯇꯦ꯫ ꯑꯗꯨ ꯀꯃꯥꯏꯅ ꯇꯧꯅꯤ? ꯑꯗꯩ ꯃꯔꯣꯟꯗꯤ ꯑꯗꯨꯝ ꯂꯣꯜꯂꯤꯗ꯫ ꯑꯩꯈꯣꯏ ꯆꯥꯛ ꯆꯥꯕ, ꯍꯤꯟꯖꯥꯡ, ꯀꯔꯤ ꯍꯤꯟꯖꯥꯡ, ꯑꯗꯨ ꯑꯗꯥ ꯂꯣꯏꯅꯅꯦ꯫ ꯑꯗꯒꯤ ꯃꯥꯁꯦ ꯅꯨꯡꯇꯤꯒꯤ ꯂꯩꯃꯤꯟꯅꯗ꯭ꯔꯕꯅꯤꯅ, ꯑꯗꯨ ꯐꯠ ꯐꯠ ꯂꯥꯎꯅ ꯑꯩꯈꯣꯏ ꯑꯗꯨꯃꯥꯏꯅ ꯂꯣꯟꯕ ꯉꯝꯗꯕ꯫ ꯍꯣꯏꯅꯦ, ꯑꯗꯨ ꯑꯣꯏꯔꯁꯨ ꯌꯥꯔꯤꯈꯩ ꯃꯩꯇꯩꯂꯣꯟꯗ ꯑꯗꯨꯝ ꯍꯥꯏꯕꯤꯌꯨ꯫ ꯂꯥꯛꯑꯣ, ꯆꯠꯂꯣꯕꯨ ꯍꯥꯏꯔꯁꯨ꯫ ꯂꯣꯏ ꯈꯪꯉꯤ, ꯂꯣꯏ ꯈꯪꯉꯤ꯫ ꯑꯗꯨꯃꯥꯏꯅ ꯏꯃꯥ ꯇꯧꯗꯅ꯫ ꯂꯩꯅ ꯈꯔ ꯇꯝꯕꯤꯔꯝꯃꯤ꯫ ꯍꯧꯖꯤꯛꯇꯤ ꯃꯣꯏꯁꯨ ꯂꯥꯏꯔꯤꯛ ꯂꯥꯏꯁꯨ ꯆꯥꯎꯅ ꯇꯝꯃꯕꯅꯤꯅ ꯕꯥꯍꯤꯗ ꯑꯗꯨꯝ ꯂꯩ, ꯌꯨꯝꯗ ꯂꯩꯕ ꯐꯪꯗꯦ꯫ ꯑꯗꯣ ꯅꯣꯡ ꯐꯥꯗꯣꯛ ꯂꯥꯛꯑ ꯆꯠꯂꯦ, ꯑꯗꯨꯒꯗꯤ ꯀꯩ ꯃꯔꯣꯟ ꯇꯝꯗꯣꯏꯗꯣ? ꯍꯣꯏ, ꯍꯣꯏ, ꯍꯣꯏ꯫ ꯐꯔꯦ, ꯐꯔꯦ꯫ ꯐꯔꯦ, ꯀꯩꯅꯣ ꯇꯧꯔꯦ꯫ ꯁꯟꯖꯣꯏ, ꯑꯩ ꯃꯁꯤꯗꯒꯤ ꯁꯟꯖꯣꯏꯗ ꯀꯩꯅꯣ ꯑꯩꯈꯣꯏꯐꯥꯎꯗ ꯆꯠꯃꯤꯟꯅꯅꯕ ꯑꯩ ꯍꯥꯏꯖꯔꯒꯦ, ꯃꯥꯏ ꯒꯥꯔꯤ ꯃꯆꯥꯗ꯫ ꯀꯩꯅꯣꯗ, ꯀꯔꯤ, ꯖꯤꯇꯦꯟ ꯍꯣꯏꯐꯥꯎ, ꯖꯤꯇꯦꯟ ꯍꯣꯏꯗꯤ ꯈꯣꯡ ꯆꯠ ꯌꯥꯔꯔꯣꯏ, ꯑꯩꯅ ꯂꯥꯞꯄꯦꯕ꯫ ꯂꯥꯞꯄꯦ꯫ ꯑꯗꯨ ꯖꯤꯇꯦꯟ ꯎꯅꯖꯔꯝꯃꯒ ꯑꯩꯈꯣꯏ ꯑꯃꯨꯛ ꯄꯨꯡ 11 ꯃꯃꯥꯡꯗ ꯍꯣꯇꯦꯜ ꯊꯥꯗꯣꯛꯆꯗꯣꯔꯤꯕꯅꯤ꯫ ꯁꯟꯖꯣꯏꯒꯤ ꯃꯌꯨꯝꯁꯤꯁꯨ ꯖꯥꯠ ꯑꯃꯅꯤꯍꯦ꯫ ꯃꯑꯣꯡ ꯃꯄꯥꯟꯗꯒꯤ ꯌꯦꯡꯕꯗꯗꯤ ꯁꯨꯝ ꯃꯥꯏꯁꯦ ꯄꯩꯁꯥ ꯄꯥꯏꯕ ꯈꯪꯍꯟꯅꯤꯡꯗꯕꯒꯨꯝꯕ ꯇꯧꯕ꯭ꯔꯥ? ꯌꯥꯝ ꯆꯥꯎꯅ ꯃꯥꯏꯁꯦ ꯀꯔꯝꯍꯥꯏꯅ ꯇꯧ ꯁꯝꯖꯔꯤꯅꯣ ꯈꯪꯗꯦ꯫ ꯌꯥꯝ ꯆꯥꯎꯅ, ꯏꯃꯥ ꯏꯄꯦꯝꯃ, ꯏꯃꯥ ꯏꯄꯦꯝꯃ꯫ ꯈꯨꯆꯥꯎ ꯑꯃꯅꯤ꯫ ꯃꯤꯗꯤ ꯂꯩꯇꯦ, ꯏꯕꯥꯅꯤꯗꯅꯤ꯫ ꯏꯃꯥ ꯏꯄꯦꯝꯃ꯫ ꯈꯨꯆꯥꯎ ꯑꯃꯅꯤ꯫ ꯂꯣꯏꯁꯟꯅꯕꯁꯨ ꯃꯤ ꯂꯩꯇꯦ꯫ ꯏꯃꯥ ꯏꯄꯦꯝꯃ, ꯃꯥꯒꯤ ꯃꯌꯨꯝ, ꯏꯃꯥ ꯏꯄꯦꯝꯃ ꯇꯧꯔꯤꯁꯤ, ꯏꯃꯥꯏ꯫ ꯁꯤꯗ ꯏꯃꯥ ꯏꯄꯦꯝꯃ ꯀꯥ, ꯀꯩꯅꯣꯅꯦꯍꯦ? ꯁꯣꯝꯗ ꯏꯃꯥꯏ꯫ दादा, प्लीज़। ꯅꯅꯦ, ꯍꯥ, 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 ꯍꯥ꯫ ꯏꯃꯥ ꯏꯄꯦꯝꯃ꯫ ꯇꯧꯔꯤꯁꯦ ꯃꯄꯥꯟꯗꯒꯤ ꯌꯦꯡꯕꯗꯗꯤ ꯀꯩꯅꯣꯝ ꯇꯧ, ꯏꯃꯥꯏ꯫ ꯑꯗꯨꯗꯤ ꯂꯣꯏꯅ ꯑꯗꯨꯃꯥꯏꯅ ꯍꯥꯏꯅꯩꯌꯦ꯫ ꯁꯤꯅ ꯗꯥꯏꯅꯤꯡ ꯇꯦꯕꯜ ꯂꯩꯔꯦ, ꯑꯩꯃꯥ, ꯁꯤꯗꯁꯨ ꯀꯥ꯫ ꯁꯣꯝꯗ ꯆꯥꯛꯈꯨꯝ꯫ ꯁꯤꯗ ꯆꯥꯛꯈꯨꯝ꯫ ꯆꯥꯛꯈꯨꯝ꯫ ꯏꯃꯥ, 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 ꯏꯃꯥ꯫ ꯆꯥꯛꯈꯨꯝꯁꯤꯗꯤ ꯁꯦꯝꯖꯤꯟꯗ꯭ꯔꯤꯗ꯫ ꯌꯥꯝ ꯑꯗꯒꯤ ꯑꯁꯣꯝꯗꯁꯨ ꯂꯩ꯫ ꯍꯣꯏꯅꯦ, ꯑꯩ ꯃꯄꯥꯟꯗꯒꯤ ꯌꯦꯡꯕꯗ ꯈꯪꯉꯦꯕ꯫ ꯑꯣꯟꯊꯣꯛꯅ ꯅꯨꯡꯉꯥꯏ ꯌꯥꯏꯕꯤ ꯃꯔꯥꯡ ꯀꯥꯏꯅ꯫ ꯑꯗꯒꯤ ꯏꯃꯥ ꯏꯄꯦꯝꯃ, ꯁꯤꯗꯁꯨ ꯀꯥ꯫ ꯁꯤꯗꯁꯨ ꯀꯥ ꯂꯩ꯫ ꯏꯃꯥ ꯏꯄꯦꯝꯃ, ꯑꯣꯟꯊꯣꯛꯄꯅꯤ꯫ ꯁꯣꯝꯗ ꯆꯥꯛꯈꯨꯝ ꯂꯩ꯫ ꯑꯗꯩ ꯁꯤꯒꯁꯨ ꯑꯃ ꯂꯩꯗꯨ꯫ ꯁꯤꯗꯤ ꯁꯦꯝꯖꯤꯟꯗ꯭ꯔꯤ꯫ ꯈꯔ ꯈꯔ ꯇꯧꯅ꯫ ꯀꯥꯏ ꯃꯩ ꯂꯩꯕ꯭ꯔꯥ? ꯃꯩ ꯂꯩ, ꯀꯔꯦꯟ ꯂꯩ꯫ ꯀꯔꯤ ꯊꯥꯔꯣ, ꯏꯃꯥꯏ꯫ ꯁꯤ ꯁꯦꯝꯖꯤꯟꯗ꯭ꯔꯤꯗ ꯁꯤꯁꯦ꯫ ꯁꯦꯝꯖꯤꯟꯗꯁꯅꯨꯅꯦ꯫ ꯅꯠꯇꯦ, ꯑꯩ ꯐꯃꯨꯡ ꯐꯥꯎ ꯂꯣꯏꯁꯟ- ꯏꯃꯥꯏ, ꯁꯤꯁꯦ ꯑꯁꯨꯛ ꯌꯥꯝꯅ ꯃꯔꯥꯡ ꯀꯥꯏꯅ ꯆꯥꯎꯅ ꯂꯩꯕ ꯌꯨꯝꯁꯤꯁꯨ, ꯁꯤꯁꯨ, ꯕꯥꯠꯔꯨꯝ꯫ ꯑꯣ, ꯁꯤꯁꯨ ꯀꯥꯒꯤ ꯀꯩꯅꯣꯒ ꯇꯧꯔꯤꯅꯦ, ꯑꯦꯇꯦꯁ ꯋꯥꯁꯔꯨꯝꯒꯁꯨ ꯇꯧꯗꯅ ꯌꯥꯝꯅ ꯁꯤ ꯌꯦꯡꯕꯤꯌꯨ꯫ ꯃꯄꯥꯟꯗ ꯌꯦꯡꯕꯗꯗꯤ ꯏꯆꯝ ꯆꯝꯅ ꯖꯤꯡꯒꯅ ꯏꯆꯝ ꯆꯝꯅ ꯂꯩꯕꯣꯏ ꯅꯤꯡ, ꯑꯗꯨꯒ ꯃꯅꯨꯡꯗ ꯆꯪꯉꯛꯑꯒꯗꯤ ꯃꯥꯒꯤ ꯃꯌꯨꯝꯁꯤꯗꯤ ꯃꯑꯣꯡ ꯑꯃꯅꯤ꯫ ꯑꯗ ꯇꯧꯔꯤꯁꯦ, ꯑꯩ ꯃꯥꯒꯤꯁꯤꯗ ꯃꯤꯅꯤꯠ ꯑꯝꯇꯪ, ꯑꯃ ꯑꯅꯤꯗꯪ ꯄꯟꯊꯖꯔꯒ, ꯑꯩ ꯖꯤꯇꯦꯟꯒꯤ ꯃꯌꯨꯝ, ꯖꯤꯇꯦꯟ, ꯑꯩꯈꯣꯏꯒꯤ ꯍꯨꯏꯗ꯭ꯔꯣꯝ ꯖꯤꯇꯦꯟꯒꯤ ꯃꯌꯨꯝꯁꯤꯅ ꯈꯔ ꯑꯃꯨꯛ ꯂꯥꯞꯄꯦ꯫ ꯑꯗꯣ ꯃꯥꯒꯤ ꯁꯤꯗꯒꯤ ꯑꯩ ꯃꯉꯣꯟꯗ ꯊꯤꯜꯍꯜꯂꯒ ꯏꯕꯥꯅꯤ, ꯑꯩ ꯖꯣꯏꯒꯤ ꯃꯌꯨꯝ ꯐꯥꯎꯕ ꯊꯤꯜꯍꯟꯖꯔꯒ, ꯖꯣꯏ ꯍꯜꯂꯛꯑꯝꯃꯅꯤ, ꯖꯣꯏ ꯃꯇꯦꯛ ꯑꯃ ꯋꯥꯔꯤ ꯁꯥꯟꯅꯖꯒꯦ꯫ ꯁꯟꯖꯣꯏꯒꯤ ꯂꯣꯏꯅꯕꯤ ꯏꯕꯦꯝꯃ ꯖꯤꯇꯥꯅ ꯍꯥꯏꯔꯤꯁꯦ, ꯁꯟꯖꯣꯏ, ꯑꯩꯗꯤ ꯁꯟꯖꯣꯏ ꯃꯊꯟꯇꯔ ꯍꯥꯏꯕꯨ, ꯅꯨꯄꯥꯗ ꯃꯆꯤꯟ ꯃꯅꯥꯎ ꯃꯔꯤꯅꯦ, ꯀꯔꯤ, ꯃꯉꯥ, ꯃꯉꯥꯅꯤ ꯅꯨꯄꯥꯗ꯫ ꯑꯗꯒꯤ ꯅꯨꯄꯤ ꯑꯍꯨꯝ꯫ ꯅꯨꯄꯤ ꯑꯍꯨꯝꯗꯨꯃ ꯈꯪꯉꯦ, ꯑꯇꯩꯗ ꯃꯌꯨꯝ ꯄꯥꯟꯈ꯭ꯔꯦꯀꯣ꯫ ꯑꯗꯣ ꯁꯒꯥꯏ ꯃꯤꯔꯤꯗ ꯃꯌꯨꯝ ꯄꯥꯜꯂꯦ꯫ ꯑꯗꯒꯤ ꯃꯥꯒꯤ ꯍꯧꯖꯤꯛ ꯊꯥꯡꯃꯩꯕꯟꯗꯒꯤ ꯍꯥꯏꯔꯤꯕ, ꯂꯩꯈꯤꯗ꯭ꯔꯕ, ꯂꯥꯏꯑꯣꯏꯕꯤꯈ꯭ꯔꯕ, ꯑꯩꯈꯣꯏꯒꯤ ꯊꯧꯗꯥꯝ ꯀꯨꯜꯂꯥ ꯍꯥꯏꯔꯤꯕ ꯅꯨꯄꯥꯁꯤꯅ ꯄꯣꯛꯑꯝꯃꯤꯁꯦ ꯃꯆꯥꯅꯨꯄꯥ ꯃꯉꯥꯅꯦꯕ꯫ ꯃꯉꯥꯅꯤ꯫ ꯁꯟꯖꯣꯏꯅ ꯀꯌꯥ ꯁꯨꯕ? ꯑꯍꯨꯝꯁꯨꯕ꯫ ꯑꯗꯣ ꯑꯍꯨꯝꯁꯨꯕ, ꯑꯗꯩ ꯂꯩꯍꯧꯔꯤꯕ ꯃꯔꯤꯗꯨꯗꯤ ꯀꯩꯅꯣ, ꯑꯅꯤꯅ ꯈꯨꯜꯂꯛꯇ ꯂꯩ꯫ ꯈꯨꯜꯂꯛꯇ ꯂꯩꯔꯦ꯫ ꯃꯄꯥꯅ ꯂꯩꯔꯝꯕ ꯂꯝꯗ, ꯌꯨꯝꯗ꯫ ꯑꯗꯒꯤꯗꯤ ꯑꯩꯈꯣꯏꯅ ꯑꯍꯨꯝ ꯁꯨꯔꯦꯅ꯫ ꯑꯅꯤꯁꯨꯕꯅ ꯀꯣꯂꯦꯖ ꯃꯅꯤꯡꯂꯣꯝꯗ ꯗꯦꯎꯔꯤ ꯅꯨꯄꯤ ꯂꯧꯏ꯫ ꯑꯗꯒꯤ ꯃꯉꯥꯁꯨꯕꯅ ꯑꯩꯈꯣꯏ ꯃꯃꯥꯡ ꯂꯩꯁꯦ꯫ ꯑꯣ, ꯑꯗꯒꯤ ꯀꯩꯅꯣ ꯇꯧꯈ꯭ꯔꯦ꯫ ꯃꯣꯏꯗꯤ ꯑꯇꯣꯞꯄ ꯅꯨꯄꯤ? ꯃꯣꯏ ꯑꯃꯅ ꯁꯦꯝꯃꯤ, ꯑꯍꯨꯝꯅ ꯃꯤꯁꯤꯡꯅꯤ ꯃꯧ꯫ ꯑꯃꯅ ꯗꯦꯎꯔꯤ, ꯑꯩ ꯏꯊꯣꯟꯗꯅꯤ ꯃꯤꯇꯩ꯫ ꯑꯗ ꯃꯣꯏ ꯑꯇꯩ ꯑꯇꯩ ꯂꯧꯕꯗꯨꯗꯤ ꯃꯥꯅ ꯂꯧꯕ ꯅꯨꯄꯤꯒꯤ ꯖꯥꯠꯇ ꯑꯗꯨꯝ ꯇꯤꯟꯈ꯭ꯔꯦꯅꯦ ꯑꯗꯨꯗꯤ? ꯇꯤꯟꯕꯨꯗꯤ ꯇꯤꯟꯗꯦ꯫ ꯑꯗꯣ ꯑꯗꯨꯝ ꯂꯥꯏ ꯇꯤꯟ ꯈꯨꯔꯝꯃꯗꯤ ꯑꯗꯨꯝ ꯃꯣꯏꯒꯤ ꯃꯇꯨꯒꯤ ꯃꯀꯥ ꯀꯩꯅꯣꯅ ꯅꯨꯄꯤ ꯅꯨꯄꯤꯒꯤ ꯃꯇꯨꯡ ꯏꯟꯅ ꯇꯧꯈ꯭ꯔꯦꯕ꯫ ꯈꯨꯜꯂꯛꯇꯗꯤ ꯍꯥꯎ ꯃꯌꯥꯡ, ꯃꯤꯔꯤꯗꯤ ꯃꯤꯁꯤꯡꯗꯣ ꯌꯥꯝ ꯂꯩꯗꯣ꯫ ꯃꯣꯏꯅ ꯑꯗꯨꯝ ꯇꯧꯕꯤ, ꯇꯦꯈꯥꯎ ꯂꯩꯇꯦ ꯑꯗꯨꯒ꯫ ꯑꯗꯣ ꯃꯣꯏ ꯃꯆꯥꯁꯤꯡꯗꯨꯗꯤ ꯑꯩꯈꯣꯏꯁꯦ ꯃꯆꯥꯁꯤꯡ ꯂꯣꯏꯅ ꯃꯤꯁꯤꯡ ꯅꯨꯄꯤ ꯂꯧꯗꯅ ꯂꯣꯏꯅ ꯃꯣꯏ ꯃꯔꯣꯟꯁꯨ ꯑꯗꯨꯝ ꯂꯣꯜꯂꯦ, ꯑꯗꯨ ꯑꯗꯨꯝ ꯂꯣꯜꯂꯦ꯫ ꯑꯣꯟꯈ꯭ꯔꯦꯅꯦ ꯑꯗꯨꯗꯤ꯫ ꯑꯗꯨꯝ ꯑꯣꯟꯕ ꯇꯥꯔꯦ꯫ ꯃꯣꯏ ꯑꯣꯟꯕ ꯇꯥꯔꯦꯕ꯫ ꯑꯗꯨꯒ ꯇꯥꯏꯇꯜꯗꯨꯗꯤ ꯑꯗꯨꯝ ꯁꯤꯡ ꯑꯗꯨꯝ ꯏꯕ꯫ ꯁꯤꯡꯗꯤ ꯏꯕ꯫ ꯑꯗꯣ ꯊꯧꯗꯥꯝꯗꯪꯒ ꯏꯔꯗꯤ ꯍꯦꯛꯇ ꯐꯥꯗꯧꯅꯤ꯫ ꯑꯗꯨ ꯏꯍꯧꯗꯔꯦ꯫ ꯑꯗꯨ ꯄꯤꯛꯏꯉꯩꯗꯒꯤꯗꯤ ꯃꯃꯥ ꯃꯄꯥꯅ ꯏꯕꯤꯗꯔꯦ꯫ ꯑꯣ꯫ ꯇꯝꯍꯧꯗ꯭ꯔꯦ, ꯈꯪꯍꯧꯗꯔꯦ꯫ ꯑꯃꯔꯣꯝꯗꯗꯤ ꯃꯣꯏ ꯑꯩꯅ ꯂꯥꯛꯇ꯭ꯔꯤꯐꯥꯎ ꯃꯃꯥꯡꯗꯅꯦ, ꯃꯣꯏꯁꯦ ꯃꯥꯅꯦ, ꯑꯗꯨꯝ ꯃꯣꯏ ꯍꯥꯎ ꯃꯌꯥꯡ ꯃꯇꯧꯗ ꯑꯗꯨꯝ ꯂꯩꯔꯝꯃꯦ꯫ ꯑꯩ ꯂꯥꯛꯄꯗꯒꯤ ꯃꯥꯅꯦ ꯑꯩꯈꯣꯏ ꯃꯤꯇꯩ ꯈꯔ ꯈꯪꯅꯔꯦ, ꯑꯩꯈꯣꯏ ꯏꯃꯥꯈꯣꯏ, ꯕꯕꯥꯈꯣꯏꯅ ꯆꯠꯂꯒ ꯁꯣꯔꯥꯠꯀ ꯁꯣꯟꯕꯤꯔꯦ, ꯇꯧꯕꯤꯔꯦ꯫ ꯑꯗꯨꯗꯒꯤ ꯈꯤꯇꯪ ꯃꯥꯅꯦ ꯃꯤꯇꯩꯔꯣꯟꯗ ꯈꯤꯇꯪ ꯃꯣꯏ ꯚꯥꯞꯃꯦꯟ ꯇꯥꯏ꯫ ꯁꯥꯒꯩ ꯅꯠꯇꯦ꯫ ꯑꯗꯒꯤ ꯃꯅꯤꯄꯨꯔꯤꯁꯨ ꯂꯥꯛꯑꯦ꯫ ꯑꯗꯩ ꯀꯩꯅꯣ, ꯏꯝꯐꯥꯜꯒꯤ ꯃꯤꯒꯗꯤ ꯃꯣꯏ ꯃꯆꯤꯟ ꯃꯅꯥꯎꯁꯤꯡ ꯈꯪꯅꯔꯤꯕ꯭ꯔꯣ? ꯃꯔꯤ ꯇꯠꯅꯈ꯭ꯔꯕ꯭ꯔꯣ ꯅꯠꯇ꯭ꯔ ꯈꯪꯅꯔꯤꯕ꯭ꯔꯣ? ꯈꯪꯅꯩ, ꯈꯪꯅꯩ꯫ ꯈꯪꯅ ꯇꯧꯏ, ꯂꯥꯛꯏ-ꯕ꯫ ꯅꯍꯥꯟꯁꯨ ꯃꯆꯦ ꯃꯕꯥꯏ ꯂꯥꯛꯑꯝꯃꯤ꯫ ꯑꯗꯣ ꯑꯩꯈꯣꯏꯒꯤ ꯏꯟꯗꯣꯆꯥ ꯑꯃꯈꯛ ꯊꯥꯡꯃꯩꯕꯟꯗꯅꯦ, ꯃꯣꯏꯒꯤ, ꯑꯩꯒꯤ ꯊꯥꯡꯃꯩꯕꯟ ꯃꯣꯏ ꯃꯌꯨꯝ ꯃꯅꯥꯛꯇ ꯑꯗꯨꯝ ꯊꯥꯖꯩꯌꯦꯕ꯫ ꯑꯗꯨ ꯏꯟꯗꯣꯆꯥꯒꯤ ꯊ꯭ꯔꯨꯗꯒꯤ ꯑꯩꯈꯣꯏ ꯃꯣꯏꯁꯦ ꯑꯗꯨꯒ ꯂꯩ, ꯁꯨꯃꯥꯏ ꯁꯨꯃꯥꯏꯅ ꯇꯧꯋꯦꯅ ꯈꯪꯕꯅꯦꯕ꯫ ꯑꯣ, ꯐꯩ, ꯐꯩ꯫ ꯑꯗꯨ ꯑꯁ, ꯄꯥꯝꯃꯨꯏꯗ, ꯃꯩꯇꯩ ꯅꯨꯄꯥ ꯃꯔꯤ ꯃꯥꯡꯈ꯭ꯔꯦꯕ ꯇꯧꯔꯤꯁꯦ꯫ ꯃꯥꯡꯈ꯭ꯔꯦ ꯍꯥꯏꯇꯥꯔꯃꯤꯅ꯫ ꯅꯠꯇꯦ, ꯁꯤꯡ ꯍꯥꯏꯖꯔꯁꯨ꯫ ꯍꯣꯏ꯫ ꯁꯟꯖꯣꯏꯒꯤꯁꯤꯗꯤ ꯏꯃꯥꯏ꯫ ꯀꯩꯅꯣ ꯃꯥꯏꯁꯤꯕꯨ? ꯑꯣ, ꯑꯁꯣꯝꯗꯒꯤ ꯍꯧꯔꯛꯏꯕ꯭ꯔꯥ? ꯃꯥꯏꯁꯤ ꯃꯣꯗꯤꯖꯤꯅ, ꯃꯣꯗꯤꯖꯤ, ꯒꯥꯟꯙꯤ, ꯕꯤꯕꯦꯀꯥꯅꯟꯗ, ꯑꯩꯈꯣꯏꯒꯤ ꯄ꯭ꯔꯁꯤꯗꯦꯟ ꯑꯅꯤ, ꯔꯥꯙꯥꯀ꯭ꯔꯤꯁꯅꯒ ꯑꯩꯈꯣꯏꯒꯤ ꯑꯕꯗꯨꯜ ꯀꯂꯥꯝꯒ ꯀꯥꯁꯨ ꯇꯧꯗꯅ ꯊꯦꯠꯂꯤꯌꯦ ꯃꯥꯒꯤꯁꯦ꯫ ꯑꯗ ꯂꯥꯏꯒꯁꯨ ꯇꯧꯔꯤ꯫ ꯁꯤꯅꯤ ꯌꯥꯝꯅ ꯁꯨꯃꯥꯏꯅ ꯁꯨꯝ ꯆꯠꯁꯤꯜꯂꯛꯑꯒꯗꯤ ꯑꯩꯈꯣꯏ ꯃꯩꯇꯩꯗꯒꯤ ꯑꯇꯣꯞꯄ ꯖꯥꯇꯤꯗ ꯑꯣꯟꯈꯤꯕꯁꯤ ꯃꯐꯝ ꯃꯐꯝꯗ ꯂꯩꯕ, ꯃꯁꯤ ꯅꯥꯒꯥꯂꯦꯟꯒꯨꯝꯕꯗꯒꯗꯤ ꯑꯉꯛꯄ ꯃꯑꯣꯡꯗ ꯂꯩꯕ ꯀꯩꯅꯣꯅꯤ꯫ ꯅꯥꯒꯥꯂꯦꯟꯒꯨꯝꯕ, ꯀꯩꯒꯨꯝꯕ ꯁꯤꯂꯣꯡ, ꯃꯦꯘꯥꯂꯌꯒꯨꯝꯕꯗꯗꯤ, ꯑꯔꯨꯅꯥꯆꯜ ꯄ꯭ꯔꯗꯦꯁꯇꯒꯁꯨ ꯑꯁꯤꯅꯤ ꯑꯩꯈꯣꯏ ꯃꯩꯇꯩꯒꯤ ꯂꯥꯏꯕꯛ ꯊꯤꯕꯁꯦ꯫ ꯑꯩꯈꯣꯏꯅ ꯃꯩꯇꯩ ꯑꯣꯏꯔꯒ ꯃꯩꯇꯩ ꯑꯣꯏꯅ ꯂꯩꯕ ꯉꯝꯗꯕꯒꯤ ꯀꯩꯅꯣꯁꯦ ꯌꯥꯝꯅ ꯇꯧꯈ꯭ꯔꯦ꯫ ꯑꯩ ꯌꯥꯝ ꯁꯥꯡꯈ꯭ꯔꯅꯤ, ꯁꯥꯡꯉꯁꯨ ꯃꯌꯥꯝꯅ, ꯈ꯭ꯋꯥꯏ ꯃꯌꯥꯝꯅ ꯀꯩꯅꯣ ꯇꯧꯕꯤꯗꯕ, ꯑꯗꯣ ꯑꯩ ꯁꯟꯖꯣꯏꯗ ꯍꯥꯏꯖꯔꯒ ꯖꯤꯇꯦꯟꯒꯤ ꯃꯌꯨꯝ ꯐꯥꯎꯕ ꯊꯤꯟꯖꯔꯒ ꯑꯩ ꯂꯣꯏꯁꯤꯟꯖꯒꯦ꯫ ꯑꯩꯈꯣꯏꯒꯤ ꯏꯕꯦꯝꯃ ꯖꯤꯇꯥꯒ ꯁꯟꯖꯣꯏꯒꯅ ꯆꯥ ꯊꯛꯈꯤꯗꯕ ꯌꯥꯗꯦꯅ ꯃꯥ ꯑꯩꯕꯨ ꯊꯤꯟꯕꯤꯅꯕ ꯊꯧꯔꯥꯡ ꯇꯧꯗꯅ ꯇꯧꯕꯅꯤ꯫ ꯑꯗ ꯑꯩꯅ ꯌꯥꯝ ꯅꯨꯡꯁꯤꯖꯕ ꯑꯃ, ꯁꯟꯖꯣꯏꯅ ꯃꯩꯗꯤ ꯈꯤꯇꯪ ꯃꯝꯃꯦ꯫ ꯁꯤꯒꯤ ꯑꯩꯈꯣꯏꯒꯤ ꯔꯥꯁꯇ꯭ꯔꯄꯤꯇꯥ ꯒꯥꯟꯙꯤ, ꯁ꯭ꯋꯥꯃꯤ ꯕꯤꯕꯦꯀꯥꯅꯟꯗꯅꯆꯤꯡꯕꯒꯤ ꯐꯣꯇꯣ ꯃꯔꯛꯁꯤꯗ ꯃꯥꯕꯨ ꯄꯣꯛꯄꯤꯔꯝꯕ ꯊꯥꯡꯃꯩꯕꯟꯒꯤ ꯊꯧꯗꯥꯝ ꯀꯨꯜꯂꯣ ꯍꯥꯏꯔꯤꯕ ꯂꯥꯏꯑꯣꯏꯕꯤꯈ꯭ꯔꯕꯁꯤꯒꯤ ꯐꯣꯇꯣꯁꯨ ꯌꯥꯎꯅ ꯐꯖꯅ ꯃꯥꯅ ꯂꯥꯠꯆꯔꯤꯌꯦ꯫ ꯃꯁꯤ ꯌꯥꯝ ꯅꯨꯡꯁꯤꯕ꯫ ꯑꯗꯣ ꯑꯩꯈꯣꯏꯒꯤ, ꯑꯗꯨꯕꯨ ꯑꯩꯅ ꯉꯁꯥꯏ ꯄꯟꯖꯈꯤꯕ ꯑꯩꯈꯣꯏ ꯃꯩꯇꯩꯁꯤꯡꯁꯦ, ꯁꯤꯗꯗꯤ ꯖꯤꯇꯦꯟꯁꯤ, ꯁꯣꯔꯤ, ꯁꯟꯖꯣꯏꯁꯤ ꯑꯩ ꯏꯄꯥ ꯑꯗꯨꯅꯤ ꯑꯗꯨꯅꯤ ꯀꯥꯏꯅ ꯃꯣꯏꯒꯤ ꯊꯥꯡꯃꯩꯕꯟ ꯂꯣꯝꯒꯤꯁꯨ ꯂꯥꯛ ꯃꯥꯜꯂꯦ꯫ ꯑꯗꯣ ꯂꯥꯛꯄꯗꯣ, ꯑꯦ ꯃꯥꯏ, ꯌꯥꯝ ꯊꯝꯃꯤꯅꯦ꯫ ꯂꯥꯏꯒꯤ ꯀꯔꯤ ꯀꯔꯤ? बीजेपी का सिंबल, BJP हम लोग का बीजेपी का BJPꯒꯤ ꯀꯩꯅꯣ ꯑꯣꯏꯔ ꯃꯥꯜꯂꯦ꯫ ꯑꯦꯛꯇꯤꯚ ꯋꯥꯔꯀꯔ ꯑꯣꯏꯔ ꯃꯥꯜꯂꯦ ꯃꯥꯁꯦ꯫ BJPꯒꯁꯨ ꯃꯌꯥꯝ ꯄꯨꯊꯣꯔꯛꯏꯌꯦ꯫ ꯑꯩꯅ ꯃꯈꯥ ꯇꯥꯖꯅꯤꯡꯕꯗꯤ, ꯑꯩꯈꯣꯏꯒꯤ ꯃꯥꯒꯤꯗꯤ ꯑꯩ ꯏꯄꯥꯗꯨ ꯑꯗꯨꯅꯤ ꯑꯗꯥꯅꯤ ꯍꯥꯏꯅ ꯃꯥ ꯈꯪꯗꯅ ꯇꯧꯔꯤ꯫ ꯑꯗꯨꯒ ꯑꯇꯩ ꯂꯝꯗ ꯊꯦꯡꯅꯖꯕꯗ, ꯑꯩ ꯃꯦꯘꯥꯂꯌꯒꯤ ꯑꯩꯈꯣꯏꯒꯤ ꯕꯪꯒ꯭ꯂꯥꯗꯦꯁ ꯕꯣꯔꯗꯔꯗ ꯆꯠꯆꯕꯗꯨꯗ, ꯃꯗꯨ ꯂꯝꯗꯨꯗꯤ ꯄꯟꯖꯔꯣꯏ, ꯂꯝꯗꯨꯒꯤ ꯇꯣꯝꯕ ꯗ꯭ꯔꯥꯏꯚꯔ ꯀꯧꯕ ꯑꯃꯅ ꯄꯣꯛꯑꯝꯕꯅꯤ, ꯑꯍꯣꯡꯕ ꯆꯥꯎꯕ꯫ आपको मैं वेलकम करना चाहता हूँ हम लोग का मणिपुर ꯑꯁ, ꯃꯥꯅ भाषा से। ꯐꯤ ꯑꯃ ꯑꯩꯕꯨ ꯌꯥꯕꯤꯗꯣꯔꯤꯅꯦ, ꯃꯅꯤꯄꯨꯔꯒꯤ ꯀꯔꯤ, ꯃꯩꯇꯩ ꯈꯨꯗꯩꯅꯤ꯫ ꯑꯩꯒꯤ ꯄꯣꯠ ꯄꯤꯛ ꯊꯟꯕꯁꯤꯗ ꯃꯁꯤ, ꯑꯠꯆꯥ, ꯑꯠꯆꯥ꯫ Thank you, thank you. ꯈꯨꯗꯩ ꯑꯃ ꯌꯥꯟꯕꯤꯔꯤꯅꯤ ꯃꯥꯅ ꯑꯩꯉꯣꯟꯗ ꯇꯧꯔꯤꯁꯦ꯫ ꯑꯗꯨꯅꯤ, ꯑꯗ ꯑꯩ, thank you, thank you very much. ꯑꯁ, ꯑꯩꯉꯣꯟꯗ ꯈꯨꯔꯨꯝꯖꯗꯅꯒꯁꯨ ꯇꯧꯔꯛꯑꯦ, ꯅꯨꯡꯁꯤ꯫ ꯄꯤ ꯇꯥꯒꯦ ꯇꯧꯏ, ꯊꯃꯣꯏ ꯊꯨꯛ ꯂꯥꯎꯏ꯫ ꯑꯗꯣ ꯉꯁꯥꯏꯒꯤ ꯕꯪꯒ꯭ꯂꯥꯗꯦꯁꯀꯤ ꯕꯣꯔꯗꯔꯗꯨꯗ ꯆꯠꯄꯗ, ꯑꯗꯨ ꯂꯝꯗꯨꯒꯤ ꯑꯗꯨ ꯇꯣꯝꯕ, ꯇꯣꯝꯕ ꯍꯥꯏꯕ ꯑꯣꯏꯔ ꯃꯥꯜꯂꯦ, ꯇꯣꯝꯕꯅ ꯄꯣꯛꯄꯅꯤꯅꯦ꯫ ꯑꯩ ꯂꯝꯗꯨꯗ ꯆꯠꯆꯔꯒ ꯇꯣꯝꯕ ꯀꯧꯕ ꯗ꯭ꯔꯥꯏꯚꯔꯁꯤ ꯀꯅꯥ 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 ꯂꯩꯒꯦꯅ ꯊꯤꯕ ꯈꯪꯗ꯭ꯔꯦ, ꯅꯨꯄꯤ ꯃꯆꯥ ꯑꯃ꯫ ꯑꯗꯨꯅꯤ, ꯀꯔꯤ ꯂꯝꯗꯒꯤ, ꯀꯔꯤ ꯂꯩꯀꯥꯏꯒꯤ, ꯀꯩꯌꯨꯝꯒꯤ, ꯀꯔꯤ ꯀꯧꯕꯅꯣ ꯍꯥꯏꯕ ꯇꯥꯛꯄꯤꯔꯝꯗꯕ ꯃꯌꯥꯝ ꯑꯃ ꯂꯩ꯫ ꯑꯩ ꯅꯨꯡꯁꯤꯖꯈ꯭ꯔꯦ ꯖꯤꯇꯥꯁꯦ, ꯅꯥꯎꯔꯦꯝ ꯅꯤꯉꯣꯜ ꯖꯤꯇꯥ ꯊꯧꯗꯥꯝ ꯑꯣꯡꯕꯤꯁꯦ, ꯑꯔꯨꯟꯒꯤ, ꯑꯔꯨꯟ ꯅꯧꯄꯥ ꯅꯨꯄꯥꯗꯤ ꯌꯥꯝꯅ ꯁꯣꯁꯦꯜ ꯑꯣꯏꯗ꯫ ꯅꯨꯡꯉꯥꯏꯈ꯭ꯔꯦ ꯅꯣꯏꯅ ꯇꯧꯗꯅ꯫ ꯑꯗꯣ ꯑꯇꯩ ꯃꯥꯒꯤ ꯁꯟꯖꯣꯏꯒꯤ ꯃꯆꯤꯟ ꯃꯅꯥꯎ ꯑꯇꯣꯞꯄ ꯃꯔꯤꯗꯤ ꯑꯇꯣꯞꯄ ꯃꯥ ꯃꯥ ꯂꯧꯔꯨꯕ ꯅꯨꯄꯤꯒꯤ ꯖꯥꯠ ꯑꯣꯟꯈ꯭ꯔꯦ ꯑꯩꯗꯣ꯫ ꯑꯗꯨꯝꯇꯪꯗꯤ ꯅꯨꯡꯉꯥꯏꯇꯦ꯫ ꯃꯁꯤꯁꯨ ꯑꯩꯈꯣꯏ ꯁꯨꯝꯕꯁꯦ ꯑꯩꯈꯣꯏꯒꯤ ꯃꯩꯇꯩꯒꯤ ꯏꯅꯤ ꯑꯩꯈꯣꯏꯁꯦ ꯀꯥꯏꯅꯒ ꯈꯪꯍꯟꯅꯅꯕꯒꯤ, ꯑꯩꯈꯣꯏ ꯈꯪꯃꯤꯟꯅꯗꯅ ꯅꯨꯡꯁꯤ ꯆꯥꯟꯅꯃꯤꯟꯅꯅꯕꯒꯤ ꯀꯩꯅꯣ ꯑꯃꯁꯨ ꯑꯩꯈꯣꯏ ꯇꯧꯐꯝ ꯊꯣꯛꯄ꯭ꯔꯥ ꯍꯥꯏꯅ ꯑꯩ ꯈꯟꯖꯩ꯫ ꯑꯗꯣ ꯑꯇꯩ ꯑꯇꯩ ꯁ꯭ꯇꯦꯠꯁꯤꯡꯗ ꯃꯩꯇꯩ ꯃꯆꯥꯅꯤ, ꯃꯩꯇꯩꯅ ꯄꯣꯛꯑꯝꯕꯅꯤꯗꯤ ꯍꯥꯏꯔꯒ ꯃꯄꯥ ꯀꯅꯥꯅꯣ ꯀꯔꯤꯅꯣ ꯈꯪꯗꯕ ꯃꯌꯥꯝ ꯂꯩ꯫ ꯁꯤꯅꯤ ꯁꯟꯖꯣꯏꯒꯤ ꯌꯨꯝꯁꯦ꯫ ꯃꯄꯥꯟꯗꯒꯤ ꯌꯦꯡꯕꯗꯗꯤ ꯃꯑꯣꯡ ꯆꯪꯉꯒ ꯃꯑꯣꯡ ꯑꯃꯗꯤ ꯃꯣꯏꯁꯦ꯫ ꯁꯤꯁꯦ ꯊꯥꯏꯅ ꯏꯕꯣꯛꯅ ꯚꯦꯟꯇꯤ ꯅꯦꯝꯅ ꯁꯦꯝꯃꯝꯃꯕ꯫ ꯑꯗꯣ ꯍꯧꯖꯤꯛ ꯃꯊꯛꯇ ꯊꯥꯡꯒꯠꯅꯕꯁꯨ ꯑꯩꯈꯣꯏꯗꯤ ꯁꯥꯗꯦ, ꯑꯗꯨꯅ ꯁ꯭ꯋꯥꯏꯗ ꯁꯦꯝꯖꯤꯜꯂꯕ꯫ ꯃꯥꯒꯤ ꯌꯨꯝꯁꯤꯗꯤ꯫ घर बनाएगा यहाँ। ठीक, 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 ठीक। ꯐꯔꯦ, ꯐꯔꯦ꯫ ꯍꯧꯖꯤꯛ ꯑꯩ ꯁꯟꯖꯣꯏꯅ ꯃꯥꯏ ꯃꯌꯨꯝꯗꯒꯤ ꯊꯤꯟꯕꯤꯔꯤ꯫ ꯃꯥꯒꯤ ꯀꯥꯔꯗ ꯁꯨꯃꯥꯏꯅ ꯇꯧꯗꯅ ꯃꯇꯦꯡ ꯃꯌꯥꯝꯒꯤ ꯂꯩꯔꯝ ꯂꯩꯔꯝꯕ ꯃꯐꯝꯗꯨꯒꯤ ꯃꯤꯁꯤꯡꯅ ꯃꯇꯦꯡ ꯄꯥꯡꯕꯤꯗ꯭ꯔꯁꯨ ꯑꯩꯅ ꯆꯠꯆꯔꯤꯕ ꯈꯟꯖꯔꯤꯕꯁꯤ ꯆꯠꯄ ꯑꯣꯏꯊꯣꯛꯄꯖꯥꯠ ꯅꯠꯇꯦ꯫ ꯑꯗꯨꯒ ꯑꯩꯅ ꯁꯨꯝ ꯍꯟꯗꯛꯀꯤ ꯉꯁꯤ ꯅꯣꯡ ꯅꯤꯅꯤꯁꯤꯗ ꯁꯨꯝ ꯈꯜꯂꯤꯅꯦ, ꯑꯩꯅ ꯉꯝꯖꯔꯤꯉꯩꯁꯤꯗ ꯍꯦꯛ ꯃꯩꯇꯩ ꯌꯨꯝ ꯑꯃꯇꯪ ꯇꯥꯕ ꯑꯣꯏꯔꯁꯨ ꯃꯐꯝ ꯈꯨꯗꯤꯡꯃꯛ ꯊꯨꯡꯅ ꯆꯠꯅꯤꯡꯕꯒꯤ ꯏꯈꯧ ꯂꯥꯡꯕ ꯑꯃ ꯑꯩ ꯄꯣꯛꯆꯔꯛꯑꯦ꯫ ꯍꯧꯖꯤꯛ ꯑꯩ ꯆꯍꯤ ꯃꯇꯥꯡꯁꯤꯗꯩꯁꯤꯗ ꯑꯁꯨꯃꯥꯏꯅ ꯀꯌꯥꯝ ꯀꯨꯏꯅꯁꯨ ꯆꯠꯄ ꯉꯝꯈꯤꯅꯤ? ꯑꯗꯨ ꯍꯧꯖꯤꯛꯁꯤ ꯑꯩꯈꯣꯏꯅ ꯆꯠꯆꯔꯤꯁꯦ, ꯑꯩ ꯉꯁꯥꯏ ꯍꯟꯖꯔꯛꯏꯅꯤ, ꯀꯩꯅꯣꯒꯤ, ꯒꯣꯒꯥꯃꯨꯈꯀꯤ ꯑꯩꯈꯣꯏꯒꯤ ꯆꯔꯥꯂꯤ ꯁ꯭ꯀ꯭ꯋꯥꯔꯗꯨꯗꯒꯤ ꯑꯩ ꯍꯟꯖꯔꯛꯏꯅꯤ꯫ ꯑꯗꯣ ꯉꯁꯥꯏꯒꯤ ꯀꯣꯂꯦꯖ ꯒꯦꯠꯀꯤ ꯃꯃꯥꯡꯗ ꯖꯣꯏꯒꯤ ꯃꯌꯨꯝ ꯆꯪꯕꯗꯨ ꯀꯩꯅꯣꯅꯤ, ꯑꯩꯈꯣꯏꯒꯤ একো নাই, লগ কৰাম বুলি ভাবিছিলোঁ, ইউটিউবাৰ এজন আহিছিলে দাদা। MLA, এক ꯐꯣꯔꯃꯔ MLA ꯍꯧꯖꯤꯛ ꯂꯩꯈꯤꯗ꯭ꯔꯕꯒꯤ ꯃꯥꯏ ꯃꯦꯃꯣꯔꯤꯗ ꯒꯦꯠꯇꯨ ꯇꯧꯕꯅꯤ ꯍꯥꯏꯌꯦ꯫ ꯑꯗꯨꯒ ꯁꯤꯒꯤ ꯂꯝꯕꯤꯁꯤ ꯉꯁꯥꯏꯒꯤ কটাই মানে তোক লগ কৰা হ'লে তোৰ পৰা কথা ল'লেহেঁতেন এনেকুৱা। ꯗꯣꯈꯥ ꯀꯔꯤ, ꯗꯣꯈꯥ ꯀꯔꯤ, ꯑꯩꯅ ꯄꯟꯖꯈꯤꯕꯗꯣ꯫ ये रास्ता क्या बोला था संजय? DK road, Dhakuakhana ৰোড। ꯗꯣꯈꯥꯈꯥꯅꯥꯗꯨ, ꯗꯣꯈꯥꯈꯥꯅꯥꯗꯒꯤ ꯆꯠꯈ꯭ꯔꯒ ꯃꯥꯖꯨꯂꯤ ꯇꯥꯗꯣꯏꯅꯤ ꯍꯥꯏꯌꯦ꯫ ꯃꯥꯖꯨꯂꯤ ꯇꯥꯗꯣꯏꯅꯦ꯫ जोरहाट भी जा सकता है। हाँ, हाँ, हाँ। जोरहाट, शिवसागर। जोरहाट जाने से तो फेरी में फिर ये करने फेरी में जाना पड़ेगा। अभी दालांग कंप्लीट नहीं हुआ है। हम गया है, माजुली गया है। ꯑꯠꯆꯥ, ꯑꯩ ꯍꯧꯖꯤꯛ ꯖꯤꯇꯦꯟꯗꯨ ꯂꯥꯏꯕꯛ ꯊꯤꯕꯗꯤ ꯃꯥꯏ ꯃꯆꯥꯅꯨꯄꯤꯒꯤ ꯀꯔꯤꯒꯤ ꯍꯧꯖꯤꯛ ꯌꯥꯝ ꯀꯟꯅ ꯀꯩꯅꯣ ꯇꯧꯕꯅꯤꯅ ꯃꯥꯁꯤ ꯑꯊꯥꯞꯄ, जितेन कहाँ है बोला? जितेन, वो नौगांव, गोगामुख नौगांव। अच्छा, अच्छा, नहीं, वो घर में नहीं है, वो कहाँ चला गया है, लेकिन उसके घर में जाएगा। जाएगा। ꯖꯤꯇꯦꯟꯁꯤ ꯑꯩꯅ ꯍꯥꯟꯅ ꯈꯪꯍꯟꯖꯗ꯭ꯔꯤꯁꯤꯅ, ꯖꯣꯏꯁꯨ ꯑꯩꯅ ꯍꯥꯟꯅ ꯈꯪꯍꯟꯖꯗ꯭ꯔꯤꯁꯤꯅ, ꯑꯩ ꯂꯥꯛꯀꯅꯤ, ꯚꯤꯗꯤꯑꯣ ꯂꯧꯅꯤꯒ ꯍꯥꯏꯔꯒꯗꯤ ꯁꯨꯝ ꯀꯩꯅꯣꯝꯃ ꯀꯩꯅꯣ ꯇꯧꯋꯤ ꯍꯥꯏꯗꯅ, ꯑꯩꯅꯕ ꯁꯔꯄ꯭ꯔꯥꯏꯖ ꯑꯣꯏꯅ ꯍꯦꯛ ꯍꯦꯛ ꯆꯪꯖꯅꯤꯡꯕꯒꯤꯅꯤ꯫ ꯑꯗꯣ ꯑꯩ ꯂꯥꯟꯕ ꯇꯥꯔꯦ꯫ ꯑꯩꯈꯣꯏꯒꯤ ꯖꯤꯇꯦꯟꯁꯨ ꯑꯊꯥꯞꯄ ꯃꯐꯝꯗ ꯂꯩꯔꯦ, ꯑꯗꯨ ꯃꯥꯒꯤ ꯃꯌꯨꯝꯗ ꯑꯩ ꯆꯠꯆꯒꯦ꯫ ꯑꯗꯨꯒ ꯃꯥꯒꯤ ꯃꯌꯨꯝ, ꯃꯥꯒꯤ ꯏꯕꯦꯝꯃ ꯍꯣꯏ ꯎꯅꯔꯝꯃꯒ, ꯑꯩ ꯉꯁꯤꯒꯤ ꯑꯩꯒꯤ ꯒꯣꯒꯥꯃꯨꯛꯇ ꯄꯟꯊꯖꯕꯒꯤ ꯀꯩꯅꯣꯗꯨ ꯂꯣꯏꯁꯤꯟꯅꯕ ꯑꯩ ꯇꯧꯖꯒꯦ꯫ ꯑꯩꯈꯣꯏ ꯖꯤꯇꯦꯟꯒꯤ ꯃꯌꯨꯝ ꯆꯠꯅꯕꯒꯤꯗꯃꯛꯇ ꯉꯁꯥꯏ ꯑꯩꯈꯣꯏꯅ ꯆꯥ ꯊꯛꯄꯒꯤ ꯑꯍꯥꯟꯕ ꯉꯁꯤꯒꯤ ꯅꯨꯃꯤꯠ ꯍꯧꯖꯕꯒꯤ ꯂꯝꯂꯣꯡ ꯃꯔꯤ ꯐꯥꯡꯕꯗꯨꯗꯒꯤ ꯅꯣꯡꯆꯨꯞ ꯄꯥꯡꯅ, ꯅꯣꯔꯠ ꯂꯈꯤꯝꯄꯨꯔ ꯔꯥꯁꯇꯥꯅ? NT road. ꯍꯥ, NT road, ꯅꯣꯔꯠ ꯂꯈꯤꯝꯄꯨꯔ ꯂꯝꯕꯤꯗꯨꯅꯤ꯫ ꯁꯤꯗꯒꯤ ꯀꯌꯥꯝ ꯆꯠꯀꯅꯤ? कितना जाएगा, जितेन का घर में 1 किलोमीटर। 1 ꯀꯤꯂꯣꯃꯤꯇꯔ꯫ ꯀꯩꯅꯣꯅ ꯃꯥꯏꯀꯩ ꯑꯃꯃꯝꯅꯤ꯫ ꯈꯤꯇꯪ ꯃꯣꯏ ꯖꯣꯏꯒ ꯁꯟꯖꯣꯏꯒꯅ ꯂꯩꯔꯤꯕ ꯌꯨꯝꯗꯨꯗꯒꯤꯗꯤ ꯈꯤꯇꯪ ꯂꯥꯞꯅꯕ, ꯑꯗꯣ ꯑꯩꯈꯣꯏꯒꯤ ꯃꯥꯏꯀꯩ ꯑꯃꯃꯝ ꯍꯥꯏꯇꯥꯔꯦ, ꯑꯗꯨ ꯆꯠꯆꯔꯤ꯫ ꯌꯥꯝ ꯑꯄꯤꯛꯄ ꯇꯥꯎꯟ ꯑꯣꯏꯔꯁꯨ, ꯌꯥꯝ ꯄꯤꯛꯄꯕꯨꯗꯤ ꯅꯠꯇꯦ꯫ ꯑꯗꯣ ꯌꯥꯝ ꯇꯥꯡꯉꯤ꯫ ꯒꯣꯒꯥꯃꯨꯈ ꯄꯨꯂꯤꯁ ꯁ꯭ꯇꯦꯁꯟ ꯁꯤ ꯂꯩꯔꯦ꯫ ꯇ꯭ꯔꯥꯐꯤꯛꯀꯁꯦ ꯌꯥꯝ ꯀꯩꯅꯣ ꯇꯧꯏ, ꯀꯣꯂꯦꯖ ꯑꯅꯤ ꯂꯩꯔꯦ꯫ ꯑꯩ ꯖꯤꯇꯦꯟꯒꯤ ꯃꯌꯨꯝ ꯌꯧꯔꯒ ꯑꯩ ꯑꯃꯨꯛ ꯆꯠꯂꯒꯦ꯫ ꯖꯣꯏꯁꯤꯁꯨ ꯅꯨꯡꯉꯥꯏꯔꯤꯅꯦ, ꯃꯥꯅ ꯑꯩꯈꯣꯏꯅ ꯅꯣꯔꯠ ꯂꯈꯤꯝꯄꯨꯔ ꯆꯠꯂꯤꯕ ꯂꯝꯕꯤꯁꯤ ꯑꯩꯈꯣꯏꯒꯤ NH 15ꯅꯦ ꯍꯥꯏꯌꯦ꯫ ꯑꯗꯣ ꯃꯥꯒꯤ ꯂꯝꯕꯤꯁꯤ ꯂꯥꯛꯄꯁꯤꯗꯩꯗ ꯖꯤꯇꯦꯟ ꯍꯣꯏꯗ ꯆꯠꯅꯅꯕ ꯂꯥꯛꯄꯁꯤꯗ ये इरिगेशन ऑफिस, ये स्कूल है। ꯁꯤꯗꯩꯁꯤꯗ ꯃꯥꯅ ꯃꯌꯨꯝ ꯁꯥꯔꯒ ꯍꯤꯡꯒꯣꯜ ꯆꯥꯎꯅ ꯂꯧꯔꯒ ꯚꯔꯥ ꯁꯥꯗꯣꯛꯄ ꯌꯨꯝ ꯑꯃ ꯌꯦꯡꯈꯤꯁꯤ ꯍꯥꯏꯗꯅ ꯑꯩꯁꯨ ꯆꯪꯉꯛꯏ꯫ ꯁꯤ ꯌꯥꯝꯅ ꯌꯥꯝꯅ ꯏꯟꯇꯔꯄ꯭ꯔꯥꯏꯖꯤꯡ ꯑꯣꯏꯕ ꯑꯣꯏꯔꯝꯃꯦ ꯁꯟꯖꯣꯏꯁꯦ꯫ ꯃꯥ ꯃꯩꯇꯩꯂꯣꯟꯅ ꯉꯥꯡꯕꯁꯤ ꯈꯪꯉꯤ, ꯉꯥꯡꯊꯣꯛꯄꯗꯤ ꯈꯪꯗꯕ, ꯈꯪꯕꯗꯤ ꯉꯝꯃꯒ ꯉꯥꯡꯊꯣꯛꯄꯗꯤ ꯉꯝꯗꯕ꯫ ꯑꯗꯣ ꯃꯥꯒꯤ ꯅꯨꯡꯉꯥꯏꯇꯕꯕꯨ ꯃꯥꯒꯤ ꯅꯨꯄꯥ ꯃꯆꯤꯟ ꯃꯅꯥꯎ, कितना भाई? पाँच भाई। ꯄꯥꯟꯆ ꯚꯥꯏꯗ ꯃꯔꯤ ꯑꯃꯗꯤ ꯃꯥꯅ ꯃꯤꯁꯤꯡ ꯂꯧꯕꯗꯨꯅ ꯃꯤꯁꯤꯡ ꯑꯣꯟꯈ꯭ꯔꯦ, ꯑꯗꯒꯤ ꯗꯤꯑꯣꯔꯤ ꯂꯧꯕꯗꯨꯅ ꯗꯤꯑꯣꯔꯤ ꯑꯣꯟꯈ꯭ꯔꯦ ꯍꯥꯏꯅ ꯇꯧꯕꯗꯨꯗꯪꯗꯤ ꯅꯨꯡꯉꯥꯏꯇꯦ꯫ ꯑꯗꯨꯕꯨ ꯃꯆꯥꯁꯤꯡꯗꯤ, ꯃꯆꯥ ꯃꯁꯨꯁꯤꯡ ꯃꯩꯇꯩꯂꯣꯟ ꯊꯣꯛꯇ꯭ꯔꯁꯨ ꯁꯤꯡꯗꯤ ꯇꯥꯔꯤ ꯍꯥꯏꯌꯦ꯫ ꯁꯤꯡꯗꯨꯅ ꯑꯩꯈꯣꯏꯒꯤ ꯑꯩꯅ ꯃꯣꯏꯒꯤ ꯊꯧꯗꯥꯝ ꯁꯥꯒꯩꯗꯨ ꯇꯥꯍꯜꯂꯗꯤ ꯁꯤꯡ ꯍꯥꯏꯕꯒꯤ ꯃꯍꯨꯠꯇ ꯊꯧꯗꯥꯝ ꯍꯥꯏꯇꯥꯔꯗꯤ꯫ ꯁꯤꯗ ꯃꯥꯏ ꯃꯌꯨꯝ ꯚꯔꯥ ꯁꯥꯜꯂꯒ ꯂꯩꯔꯤꯕ ꯌꯨꯝꯁꯤ ꯌꯥꯝ ꯆꯥꯎꯅ ꯂꯩꯔꯤ ꯇꯧꯔꯤꯁꯦ꯫ ꯃꯥꯅ ꯌꯦꯡꯉꯤꯁꯦ ꯑꯩꯒꯤ ꯒꯣꯒꯥꯃꯨꯈꯀꯤꯁꯦ ꯈꯔ ꯁꯥꯡꯉꯁꯨ ꯁꯥꯡꯅ ꯃꯁꯤ ꯑꯩꯒꯤ ꯔꯦꯀꯣꯔꯠ ꯑꯣꯏꯖꯅꯕ ꯑꯩ ꯇꯧꯖꯒꯦ꯫ ꯑꯣ, ꯃꯥꯏ ꯚꯔꯥꯗ ꯃꯤꯒ ꯊꯝꯃꯤꯖꯥꯠꯅꯤ ꯀꯥ ꯀꯥ ꯇꯧꯗꯅ꯫ हाँ हाँ, ठीक है, ठीक है, चलो। ꯁꯤꯅꯤ ꯃꯥꯅ, ꯑꯩꯁꯨ ꯌꯦꯡꯅꯤꯡꯅ ꯆꯪꯉ꯫ ꯖꯤꯇꯦꯟꯒꯤ ꯃꯌꯨꯝ ꯌꯧꯖꯔꯦ꯫ ꯀꯩꯅꯣꯅꯤ, ꯍꯥꯏꯋꯦꯗꯒꯤ ꯐꯨꯠ 400, 500 ꯈꯛ ꯆꯪꯁꯤꯜꯂꯛꯑꯒ ꯂꯩꯔꯛ ꯃꯆꯥ ꯑꯃ ꯆꯪꯉꯛꯏ꯫ ꯆꯪꯉꯛꯑꯒ ꯁꯤꯅ ꯒꯣꯒꯥꯃꯨꯛ ꯅꯥꯒꯥꯎ ꯍꯥꯏꯔꯒ ꯈꯪꯅꯕ ꯃꯐꯝꯅꯤ꯫ ꯑꯗꯣ ꯃꯥ ꯃꯁꯥꯗꯤ ꯑꯩ ꯍꯥꯏꯖꯈ꯭ꯔꯦ, ꯃꯥ ꯈꯔ ꯂꯥꯞꯄ ꯃꯐꯝ ꯑꯃꯗ ꯂꯩꯔꯦꯅ꯫ ꯃꯥꯒꯤ ꯃꯌꯨꯝꯅꯤ꯫ ꯑꯗꯣ ꯃꯥꯁꯨ ꯑꯦꯁ ꯒꯥꯔꯤ ꯑꯆꯧꯕꯒ ꯇꯣꯡꯗꯅ ꯇꯧꯕꯅꯤ꯫ ꯏꯕꯦꯝꯃ, ꯀꯅꯥ ꯀꯅꯥ ꯂꯩ? ꯖꯤꯇꯦꯟꯁꯤ ꯑꯩꯈꯣꯏꯒꯤ ꯃꯥꯒꯤ ꯍꯧꯔꯛꯐꯝꯁꯤ ꯑꯩꯈꯣꯏꯒꯤ ꯍꯨꯏꯗ꯭ꯔꯣꯝ ꯖꯤꯇꯦꯟ꯫ ꯃꯥꯒꯤ ꯑꯩ ꯗꯨꯀꯥꯟ ꯑꯆꯧꯕ ꯑꯣꯇꯣ ꯏꯂꯦꯛꯇ꯭ꯔꯤꯀꯦꯜ ꯋꯥꯛꯁꯣꯞ ꯑꯃ ꯂꯩ, ꯃꯗꯨ ꯑꯩ ꯀꯩꯅꯣ ꯇꯧꯖꯔꯔꯣꯏꯒꯦ, ꯑꯩ ꯆꯪꯖꯔꯝꯃꯔꯣꯏꯒꯦ꯫ ꯑꯗꯨꯒ ꯖꯣꯏꯁꯨ ꯑꯩ ꯍꯥꯏꯖꯈ꯭ꯔꯦ, ꯃꯩꯇꯩ ꯁꯦꯟꯇ꯭ꯔꯤꯛ ꯑꯣꯏꯕ, ꯑꯗꯒꯤ ꯖꯤꯇꯦꯟꯁꯨ ꯃꯩꯇꯩꯒꯤ ꯀꯔꯤꯒꯤ ꯌꯥꯝ ꯀꯩꯅꯣ ꯊꯋꯥꯏ ꯌꯥꯎꯖꯕ, ꯀꯁꯥꯔꯒꯤ ꯕꯥꯝꯗꯒꯤꯅꯤ, ꯕꯥꯝ ꯔꯤꯖꯥꯕꯇꯒꯤꯅꯤ꯫ ꯑꯗꯣ ꯃꯥꯁꯤ ꯑꯩꯈꯣꯏꯒꯤ NHPCꯗ ꯑꯣꯇꯣ, ꯑꯩꯈꯣꯏ ꯏꯂꯦꯛꯇ꯭ꯔꯤꯀꯦꯜ ꯐꯣꯔꯃꯦꯟ ꯑꯣꯏꯔꯝꯃꯒ ꯊꯕꯛ ꯇꯣꯛꯊꯣꯛꯑꯒ ꯁꯤꯗꯩꯁꯤꯗ ꯋꯥꯛꯁꯣꯞ ꯑꯃ ꯇꯧꯔꯒ ꯑꯣꯈꯣꯃꯥꯇꯤ ꯃꯅꯤꯄꯨꯔꯤ ꯒꯥꯎ, ꯍꯧꯖꯤꯛ ꯁ꯭ꯌꯥꯝꯒꯨꯔꯤ ꯃꯅꯤꯄꯨꯔꯤꯒꯤ ꯅꯤꯉꯣꯜ ꯂꯧꯔꯒ ꯁꯤꯗꯩꯁꯤꯗ ꯃꯌꯨꯝ ꯃꯀꯩ ꯂꯤꯡꯗꯅ ꯂꯩꯕꯅꯤ꯫ ꯑꯗ ꯇꯥꯟ ꯆꯥꯔꯤꯉꯩꯁꯤꯗ ꯑꯩ ꯍꯥꯏꯖꯍꯧꯒꯦ, ꯕꯥꯝ ꯔꯤꯖꯥꯕꯁꯤ ꯑꯩ ꯆꯠꯆꯔꯨꯔꯦ꯫ ꯑꯩꯒꯤ ꯌꯨꯇꯨꯕ ꯍꯧꯒꯠꯂꯛꯄꯒꯤ, ꯌꯨꯇꯨꯕꯅꯦꯅ ꯏꯆꯝ ꯆꯝꯅ ꯇꯧꯖꯔꯤꯕ ꯆꯦꯅꯦꯜꯁꯤ ꯍꯧꯖꯔꯛꯄ ꯃꯇꯝꯗ ꯅꯣꯡꯃ ꯆꯠꯆꯔꯨꯔꯦ, ꯅꯨꯡꯁꯥ ꯁꯥꯕ ꯅꯨꯃꯤꯠ ꯑꯃꯗ꯫ ꯑꯗꯣ ꯑꯩꯒꯤ ꯀꯔꯝꯍꯥꯏꯅ ꯇꯧꯕꯅꯣ ꯈꯪꯗꯦ, ꯑꯣꯗꯤꯑꯣ ꯌꯥꯎꯔꯝꯗꯗꯅ ꯊꯥꯒꯠꯆꯈꯤꯗꯕꯅꯤ, ꯀꯩꯗꯧꯈ꯭ꯔꯦ ꯀꯥꯏꯅ ꯍꯪꯕꯤꯔꯛꯈꯤꯕ ꯌꯥꯎꯈꯤ꯫ ꯃꯥꯁꯤ ꯖꯤꯇꯦꯟꯒꯤ ꯃꯆꯥꯅꯨꯄꯤ ꯑꯍꯟꯁꯤ ꯍꯟꯗꯛꯇ ꯑꯩꯈꯣꯏꯒꯤ ꯊꯥꯡꯒꯒꯤ ꯅꯨꯄꯥ NHPCꯒꯤ ꯏꯟꯖꯤꯅꯤꯌꯥꯔ ꯑꯣꯏꯔ ꯃꯥꯜꯂꯦ, ꯃꯅꯤꯄꯨꯔꯗ ꯆꯠꯂꯒ ꯂꯨꯍꯣꯡꯉꯨꯕꯅꯤ꯫ ꯃꯣꯏ ꯂꯥꯛꯑꯒ ꯃꯊꯪ ꯍꯟꯗꯛꯀꯤ ꯂꯥꯛꯏꯕ ꯅꯣꯡꯃꯥꯏꯖꯤꯡ ꯅꯨꯃꯤꯠꯁꯤꯗ ꯔꯤꯁꯦꯞꯁꯟ ꯑꯃ ꯃꯤ 800 ꯂꯣꯝ ꯇꯧꯗꯅ꯫ ꯍꯣꯏ꯫ ꯏꯕꯦꯝꯃ, ꯑꯩ ꯆꯠꯂꯒꯦ, ꯄꯝꯊꯔꯔꯣꯏ꯫ ꯆꯥꯁꯨ ꯊꯛꯑꯔꯣꯏꯒꯦ꯫ ꯉꯥꯏꯈꯣꯁꯦ, ꯑꯃꯨꯛꯇ ꯊꯣꯡ ꯑꯃꯨꯛꯇ ꯍꯥꯡꯗꯣꯛꯁꯦ꯫ ꯃꯥꯁꯦ ꯍꯥꯡꯗꯣꯛꯄꯤꯌꯨꯅꯦ꯫ ꯃꯥ ꯆꯣꯡꯈꯠꯄꯗꯣ ꯆꯣꯡꯈꯠꯆꯁꯅꯨ꯫ ꯉꯔꯥꯡ ꯆꯪꯖꯔꯝꯃꯦ꯫ এই দিলে অকণমান দিগদাৰ হ'ব যে। ꯀꯩꯁꯨ ꯇꯧꯔꯣꯏ, ꯀꯩꯁꯨ ꯇꯧꯔꯣꯏ, ꯀꯩꯁꯨ ꯇꯧꯔꯣꯏ꯫ ꯀꯩꯁꯨ, ꯍꯨꯏꯗꯣ ꯉꯔꯥꯡ ꯅꯨꯡꯗꯥꯡꯋꯥꯏꯔꯝ ꯎꯅꯖꯔꯦ꯫ ꯍꯨꯏꯁꯦ ꯑꯁ ꯐꯟ ꯐꯟ ꯆꯣꯡꯈꯠꯂꯒ ꯀꯩꯁꯨ ꯈꯣꯡꯗꯕꯤꯗ ꯍꯔꯥꯎꯗꯅ ꯇꯧꯕ, ꯃꯤ ꯂꯥꯛꯑꯒ ꯍꯔꯥꯎꯋꯦꯌꯦ꯫ ꯁꯦ ꯏꯕꯦꯝꯃꯗꯒꯤ, ꯏꯕꯦꯝꯃ ꯃꯤꯡ ꯑꯩꯈꯣꯏꯒꯤ ꯖꯤꯇꯦꯟꯒꯤ ꯏꯕꯦꯝꯃꯅꯤ꯫ ꯀꯔꯤ? ꯑꯩ ꯃꯤꯡ ꯕꯦꯃꯥ ꯀꯧꯏ꯫ ꯕꯦꯃꯥ꯫ ꯄ꯭ꯔꯦꯃꯥ꯫ ꯄ꯭ꯔꯦꯃꯥ꯫ ꯄ꯭ꯔꯦꯃꯥ, ꯅꯣꯏ ꯀꯔꯤꯅꯤ, ꯀꯣꯟꯊꯧꯖꯝ ꯅꯤꯉꯣꯜꯂꯣ ꯀꯩꯅꯣ? ꯅꯠꯇꯦ꯫ ꯀꯔꯤ? ꯐꯝꯗꯣꯟꯅꯤ꯫ ꯐꯝꯗꯣꯟ꯫ ꯑꯩꯈꯣꯏꯒꯤ ꯁ꯭ꯌꯥꯝꯒꯨꯔꯤꯒꯤ꯫ ꯁ꯭ꯌꯥꯝꯒꯨꯔꯤ꯫ ꯅꯪ ꯁ꯭ꯌꯥꯝꯒꯨꯔꯤꯒꯤ ꯅꯠꯇꯦ ꯑꯩꯈꯣꯏꯗꯤ, ꯑꯩꯗꯤ꯫ ꯅꯪꯅ ꯀꯗꯥꯏꯒꯤ? ꯀꯩꯅꯣꯒꯤ, ꯈꯣꯔꯨꯄꯊꯔꯒꯤ꯫ ꯈꯣꯔꯨꯄꯊꯔꯒꯤ? ꯑꯣ, ꯈꯣꯔꯨꯄꯊꯔ ꯗꯤꯃꯥꯄꯨꯔ ꯃꯅꯥꯛꯀꯤ꯫ ꯑꯩꯈꯣꯏꯗꯤ ꯁꯣꯔꯨꯄꯊꯔ ꯍꯥꯏ꯫ ꯑꯣ, ꯃꯥꯗꯤ ꯀꯩꯅꯣꯒꯤ ꯅꯤꯉꯣꯜ ꯑꯣꯏꯔꯝꯃꯦ, ꯁꯣꯔꯨꯄꯊꯔꯒꯤ꯫ ꯈꯣꯔꯨꯄꯊꯔ, ꯂꯈꯤꯅꯒꯔꯒꯤꯗꯤ ꯅꯠꯇꯦꯀꯣ? ꯂꯈꯤꯅꯒꯔꯒꯤ꯫ ꯂꯈꯤꯅꯒꯔꯒꯤꯔꯣ? ꯑꯣ, ꯑꯩ ꯆꯠꯂꯨꯔꯦꯅꯦ꯫ ꯑꯗꯨꯅꯤ ꯃꯣꯏꯒꯤ, ꯌꯥꯔꯦ, ꯑꯗ ꯀꯩꯅꯣ ꯇꯧꯔꯤꯁꯦ, ꯂꯥꯏꯕꯛ ꯊꯤꯕ ꯍꯥꯏꯕꯗꯤ ꯌꯥꯗꯦ꯫ ꯖꯣꯏ ꯃꯆꯥꯅꯨꯄꯤ ꯑꯅꯤꯅꯤ, ꯃꯩꯇꯩꯗ ꯃꯌꯨꯝ ꯁꯣꯏꯗꯅ ꯄꯥꯟꯒꯅꯦꯅ ꯈꯜꯂꯤ꯫ ꯅꯣꯏꯒꯤꯁꯨ ꯏꯆꯥꯅꯨꯄꯤ ꯑꯅꯤ, ꯑꯅꯤꯅꯤ꯫ ꯑꯗꯨ ꯅꯆꯥꯅꯨꯄꯤ ꯑꯍꯟꯗꯨ ꯀꯔꯤ ꯇꯧꯔꯦ ꯍꯧꯖꯤꯛ? ꯚꯥꯒ꯭ꯌꯕꯇꯤ ꯀꯧꯋꯦꯕ꯫ ꯃꯥꯁꯦ ꯄ꯭ꯔꯣꯖꯦꯛꯇ ꯂꯨꯍꯣꯡꯉꯦ꯫ ꯀꯗꯥꯏꯗ? ꯄ꯭ꯔꯣꯖꯦꯛꯇ꯫ ꯄ꯭ꯔꯣꯖꯦꯛ, ꯍꯟꯗꯛ ꯂꯨꯍꯣꯡꯈꯤꯕꯗꯣ? ꯑꯧ, ꯑꯧ, ꯑꯧ꯫ ꯅꯨꯄꯥꯗꯣ ꯏꯟꯖꯤꯅꯤꯌꯥꯔꯔꯣ? ꯑꯧ, ꯏꯟꯖꯤꯅꯤꯌꯥꯔꯅꯤ꯫ ꯑꯣ, ꯑꯗꯨꯅꯤ ꯍꯟꯗꯛꯇ ꯂꯨꯍꯣꯡꯕꯒꯤ ꯑꯩꯅ ꯑꯩꯒꯤ ꯈꯣꯡꯆꯠꯁꯤꯗ ꯖꯤꯇꯦꯟꯅ ꯇꯦꯂꯤꯐꯣꯟ ꯇꯧꯔꯛꯑꯦ꯫ ꯃꯥ, ꯑꯩꯗꯤ ꯁꯨꯃꯥꯏꯅ ꯇꯧꯅ ꯏꯆꯥꯅꯨꯄꯤ ꯂꯨꯍꯣꯡꯕꯒꯤ ꯂꯩꯔꯦ꯫ ꯊꯥꯡꯒꯒꯤꯅꯦ ꯍꯥꯏꯌꯦ ꯅꯨꯄꯥꯗꯣ꯫ ꯊꯥꯡꯒꯒꯤ꯫ ꯑꯗꯣ ꯄ꯭ꯔꯣꯖꯦꯛꯇ ꯍꯥꯏꯗꯤ ꯂꯣꯛꯇꯥꯛ ꯄ꯭ꯔꯣꯖꯦꯛꯇ ꯂꯨꯍꯣꯡꯉꯤꯔꯥ? ꯍꯣꯏ, ꯍꯣꯏ꯫ ꯑꯣ, ꯑꯣ꯫ ꯃꯀꯨꯕꯣꯛꯇꯣ ꯂꯣꯛꯇꯥꯛ ꯄ꯭ꯔꯣꯖꯦꯛꯀꯤ ꯀꯩꯅꯣꯅꯤ, NHPC job ꯇꯧꯋꯦꯕ꯫ ꯑꯣ, ꯑꯗꯨꯒꯤ ꯈꯪꯅꯕ꯫ ꯑꯣ, ꯅꯨꯄꯥ ꯃꯆꯥꯗꯨꯁꯨ ꯏꯟꯖꯤꯅꯤꯌꯥꯔꯅꯦꯌꯦ꯫ ꯑꯗꯩ ꯅꯆꯥꯅꯨꯄꯤ ꯑꯇꯣꯝꯕꯤꯗꯤ ꯀꯩ ꯇꯧꯔꯤ? ꯃꯥꯗꯤ ꯍꯧꯖꯤꯛ ꯊꯕꯛ ꯇꯧꯔꯤ ꯃꯥꯁꯨ꯫ ꯊꯕꯛ, ꯀꯔꯤ ꯊꯕꯛ ꯇꯧꯔꯦ? ꯀꯩꯅꯣꯒꯤ ꯑꯩꯈꯣꯏ ꯀꯔꯤ, JJMꯒꯤ ꯊꯕꯛꯅꯤ ꯃꯥ ꯇꯧꯔꯤꯗꯨꯅ꯫ ꯖꯜ ꯖꯤꯕꯟ ꯃꯤꯁꯟꯒꯤ꯫ ꯑꯣ, ꯖꯜ ꯖꯤꯕꯟ ꯃꯤꯁꯟꯒꯤ꯫ ꯑꯣ, ꯑꯗꯨꯁꯨ ꯊꯕꯛ ꯇꯧꯔꯦꯅ꯫ ꯑꯗꯣ ꯅꯌꯥ ꯅꯨꯄꯥꯗꯤ ꯃꯩꯇꯩ ꯊꯤꯌꯨꯀꯣ꯫ ꯍꯣꯏ, ꯂꯥꯏꯕꯛꯇ꯫ ꯅꯠꯇꯦ, ꯂꯥꯏꯕꯛꯁꯦ ꯈꯔꯁꯨ ꯁꯦꯝꯕ ꯗꯔꯀꯥꯔ ꯑꯣꯏ꯫ ꯁꯦꯝꯕ ꯗꯔꯀꯥꯔ ꯇꯥꯏ, ꯍꯣꯏ꯫ ꯁꯦꯝꯕ ꯗꯔꯀꯥꯔ ꯑꯣꯏ꯫ ꯀꯩꯅꯣꯗ ꯅꯆꯥꯅꯨꯄꯤ ꯉꯥꯛꯇ ꯄꯣꯛꯄꯅꯤꯅ ꯃꯤꯉꯣꯟꯗ ꯆꯠꯈ꯭ꯔꯒꯗꯤ ꯅꯣꯏꯒꯤ ꯀꯩꯅꯣ, ꯃꯩꯇꯩ ꯑꯣꯏꯕꯗꯣ ꯇꯣꯛꯈꯤꯗꯣꯏꯅꯦꯕ꯫ ꯍꯣꯏ, ꯍꯣꯏꯅꯦ꯫ ꯑꯗꯣ ꯃꯣꯏ ꯑꯅꯤꯅ ꯃꯩꯇꯩꯗ ꯑꯗꯨꯝ ꯂꯩ ꯇꯥꯔꯒꯗꯤ, ꯍꯥ? ꯑꯗꯨꯅꯤ ꯅꯨꯄꯥ ꯌꯥꯎꯗꯦ, ꯌꯥꯎꯏ ꯌꯥꯎꯗꯦꯒꯤ ꯀꯩꯅꯣ ꯅꯠꯇꯕ ꯑꯩꯒꯤꯁꯦ꯫ ꯀꯅꯥꯒꯨꯝꯕꯅ, "ꯑꯦ, ꯅꯨꯄꯤ ꯉꯥꯛꯇ ꯄꯣꯛꯑꯦꯒ ꯂꯥꯏꯕꯛ ꯊꯤ" ꯍꯥꯏꯁꯦ, ꯑꯩꯅ ꯁꯤꯗꯒꯤ ꯃꯇꯥꯡꯁꯤꯗ ꯖꯣꯏꯒ, ꯒꯣꯒꯥꯃꯨꯛꯇ ꯖꯣꯏꯒ ꯖꯤꯇꯦꯟꯒ ꯁꯟꯖꯣꯏꯒꯒꯤ ꯀꯩꯅꯣꯒꯤ ꯃꯔꯛꯁꯤꯗ, ꯃꯣꯏ ꯑꯅꯤꯒꯤ ꯃꯔꯛꯁꯤꯗ ꯑꯩꯈꯣꯏꯒꯤ ꯖꯤꯇꯦꯟꯒ ꯖꯣꯏꯒ ꯂꯥꯏꯕꯛ ꯊꯤ, ꯃꯆꯥꯅꯨꯄꯤ ꯉꯥꯛꯇ ꯄꯣꯛꯑꯦꯅ ꯍꯥꯏꯖꯕꯗꯤ, ꯃꯆꯥꯅꯨꯄꯤ ꯑꯅꯤꯁꯤ ꯃꯩꯇꯩꯗ ꯃꯌꯨꯝ ꯄꯥꯜꯍꯧꯗ꯭ꯔꯒꯗꯤ, ꯀꯔꯤꯒꯨꯝꯕ ꯑꯇꯣꯞꯄ ꯖꯥꯇꯤꯗ ꯆꯠꯈ꯭ꯔꯒꯗꯤ, ꯑꯩꯈꯣꯏꯒꯤ ꯀꯩꯅꯣꯁꯦ ꯃꯨꯠꯈꯤꯗꯣꯏꯅꯦꯕ꯫ ꯑꯗꯨꯒꯤꯗ ꯑꯩꯅ ꯍꯥꯏꯖꯕꯅꯤ꯫ ꯁꯤꯅꯤ, ꯑꯩ ꯖꯣꯏꯗꯨ ꯎꯅꯖꯒꯦꯅ ꯇꯧꯕꯅꯤ, ꯌꯥꯝ ꯁꯥꯡꯈ꯭ꯔꯅꯤ꯫ ꯑꯗꯨꯒ ꯑꯩꯈꯣꯏꯁꯨ ꯍꯣꯇꯦꯜꯗꯨ ꯊꯥꯗꯣꯛꯆꯔꯒ ꯑꯃꯨꯛ ꯗꯤꯕ꯭ꯔꯨꯒꯔꯗ ꯍꯟꯖꯒꯗꯕꯅꯤ꯫ ꯑꯗꯨꯅ ꯑꯩꯅ ꯉꯁꯤ ꯒꯣꯒꯥꯃꯨꯛꯇ ꯂꯥꯛꯆꯕꯒꯤ ꯀꯩꯅꯣꯁꯤ, ꯈꯣꯡꯆꯠ ꯉꯁꯤ ꯐꯦꯕ꯭ꯔꯨꯋꯥꯔꯤꯒꯤ ꯇꯥꯡ 17 ꯅꯤꯡꯊꯧꯀꯥꯕ ꯅꯨꯃꯤꯠꯀꯤ ꯈꯣꯡꯆꯠꯁꯤ ꯏꯕꯦꯝꯃ ꯄ꯭ꯔꯦꯃꯥ, ꯏꯕꯦꯝꯃ ꯄ꯭ꯔꯦꯃꯥꯁꯤ ꯃꯥꯅꯗꯤ ꯍꯣꯔꯨꯄꯊꯔ ꯍꯥꯏ, ꯑꯩꯈꯣꯏꯅ ꯁꯣꯔꯨꯄꯊꯔ ꯍꯥꯏꯕ, ꯗꯤꯃꯥꯄꯨꯔ ꯃꯅꯥꯛꯀꯤꯅꯤ꯫ ꯑꯩꯅ ꯃꯃꯥꯡꯗ ꯊꯝꯖꯈ꯭ꯔꯕ ꯂꯣꯈꯤꯅꯒꯣꯔ ꯍꯥꯏꯕꯗꯨꯒꯤ ꯅꯤꯉꯣꯜꯅꯤ꯫ ꯂꯣꯈꯤꯅꯒꯣꯔꯁꯤꯗꯤ ꯑꯩꯅ ꯃꯌꯥꯝꯗ ꯁꯛꯇꯥꯛꯆꯕꯅꯤ, ꯈꯨꯡꯒꯪꯅꯤ ꯀꯥꯏꯅ ꯑꯩ ꯆꯥꯎꯊꯣꯛꯆꯕ꯫ ꯃꯃꯥꯡꯗ 2006ꯇꯔ ꯀꯩꯅꯣ ꯑꯩꯅ ꯆꯠꯆꯔꯒ ꯑꯩꯒꯤ ꯁꯅꯥꯊꯣꯡꯗ ꯏꯖꯈ꯭ꯔꯕ, ꯑꯩꯅ ꯌꯨꯇꯨꯕꯁꯤꯗꯁꯨ ꯄꯥꯊꯣꯛꯆꯈ꯭ꯔꯕꯅꯤ꯫ ꯑꯗꯨꯅꯤ, ꯑꯗꯨ ꯑꯩ ꯌꯥꯝ ꯅꯨꯡꯉꯥꯏꯖꯩ꯫ बहुत बहुत धन्यवाद꯫ ꯀꯩꯅꯣ, ꯁꯟꯖꯣꯏꯅ ꯄꯨꯕꯤꯔꯛꯇꯅ, नमस्ते, भैया। ꯃꯁꯤ ꯒꯥꯔꯤꯅ ꯀꯔꯤꯅ ꯆꯠꯂꯒꯗꯤ, ꯑꯣꯇꯣꯒ ꯋꯥꯏꯔ ꯆꯠꯂꯒꯗꯤ ꯃꯇꯝꯁꯨ ꯌꯥꯝ ꯆꯪꯅꯤ, ꯄꯩꯁꯥꯁꯨ ꯌꯥꯝ ꯆꯪꯅꯤ꯫ ꯑꯗꯣ ꯃꯥꯅ ꯀꯥꯔꯗ ꯄꯨꯕꯤꯔꯛꯑꯦ꯫ ꯑꯗꯣ ꯉꯁꯤ ꯑꯩꯒꯤ ꯒꯣꯒꯥꯃꯨꯛꯇ ꯑꯍꯤꯡ ꯑꯃ यूट्यूब में आप लोग लाइक कीजिए और शेयर कीजिए। हम लोग का मणिपुरी जितना है, वो ढूंढ के ले आया है। ꯂꯥꯏꯛ, ꯑꯩꯒꯤꯗꯤ, ꯑꯩꯅ ꯄꯥꯝꯖꯕꯁꯤ, ꯑꯩꯒꯤ ꯌꯥꯔꯤꯈꯩ ꯑꯩꯒꯤ ꯏꯆꯝ ꯆꯝꯅ ꯇꯧꯖꯩ ꯊꯝꯖꯕꯗꯨꯅꯤ꯫ ꯃꯤꯅ ꯊꯣꯏꯗꯣꯛꯄ ꯌꯦꯡꯕꯤꯔꯁꯨ ꯀꯥꯏꯗꯦ, ꯌꯦꯡꯕꯤꯗ꯭ꯔꯁꯨ ꯀꯥꯏꯗꯦ ꯀꯥꯏꯅ, ꯑꯗꯨꯕꯨ ꯌꯥꯔꯒꯗꯤ ꯌꯦꯡꯕꯤꯌꯨ, ꯂꯥꯏꯛꯁꯨ ꯇꯧꯕꯤꯌꯨ, ꯀꯃꯦꯟ ꯇꯧꯕꯤꯌꯨ꯫ ꯑꯗꯨꯒ ꯁꯧꯒꯠꯄꯤꯕ ꯍꯥꯏꯁꯦ, ꯌꯨꯇꯨꯕꯇ ꯁꯧꯒꯠꯄꯤꯕ ꯍꯥꯏꯁꯦ ꯀꯔꯤꯝ ꯑꯣꯏꯔꯝꯗ꯭ꯔꯦ꯫ ꯌꯦꯡꯕꯤꯔꯒ ꯑꯦꯗꯚꯔꯇꯤꯁꯃꯦꯟ ꯂꯥꯛꯄꯗꯣ ꯃꯔꯛꯀꯤ, ꯃꯗꯨ ꯊꯥꯗꯣꯛꯄꯤꯕ, ꯃꯗꯨ ꯈꯔ ꯈꯔ ꯍꯥꯏꯗꯤ ꯁ꯭ꯀꯤꯞ ꯇꯧꯕꯤꯗꯕ꯫ ꯁ꯭ꯀꯤꯞ ꯇꯧꯗ꯭ꯔꯒꯗꯤ ꯃꯗꯨꯗꯒꯤ ꯄꯩꯁꯥ ꯃꯇꯦꯛ ꯑꯃ ꯄꯥꯏ ꯑꯃ ꯀꯔꯤ ꯑꯃ ꯑꯗꯨꯝ ꯃꯤ ꯂꯤꯁꯤꯡ ꯂꯤꯁꯤꯡꯅꯒ ꯌꯦꯡꯕꯤꯔꯛꯑꯒꯗꯤ ꯑꯗꯨꯝ ꯄꯩꯁꯥ ꯈꯔ ꯑꯗꯨꯝ ꯈꯖꯤꯛ ꯈꯖꯤꯛ ꯀꯥꯕꯖꯥꯠꯅꯤ꯫ ꯑꯗꯨꯅꯤ, ꯑꯗꯨꯅ ꯑꯩ ꯉꯁꯤꯒꯤ ꯒꯣꯒꯥꯃꯨꯛꯇ ꯑꯃꯨꯛ ꯍꯟꯅ ꯑꯩꯒꯤ ꯒꯨꯋꯥꯍꯥꯇꯤꯗꯒꯤ ꯂꯥꯛꯄ ꯃꯔꯨꯞ ꯑꯍꯨꯝꯅ ꯑꯃꯨꯛ ꯆꯠꯂꯨꯗ ꯌꯥꯗꯦꯅ ꯑꯃꯨꯛ ꯍꯟꯖꯤꯟꯖꯕ ꯁꯤꯗꯩꯁꯤꯗ ꯑꯩꯈꯣꯏꯒꯤ ꯒꯣꯒꯥꯃꯨꯛꯇ ꯃꯩꯇꯩꯒꯤ ꯐꯤꯔꯥꯟ, ꯃꯅꯤꯄꯨꯔꯤꯒꯤ ꯐꯤꯔꯥꯟ ꯄꯥꯏꯗꯅ ꯂꯩꯔꯤꯕ ꯑꯩꯈꯣꯏꯒꯤ ꯀꯩꯁꯥꯝ ꯖꯣꯏ, ꯑꯗꯒꯤ ꯍꯨꯏꯗ꯭ꯔꯣꯝ ꯖꯤꯇꯦꯟ ꯑꯃꯗꯤ ꯊꯧꯗꯥꯝ ꯁꯟꯖꯣꯏꯒꯤ ꯀꯩꯅꯣꯗ ꯌꯨꯝ ꯑꯍꯨꯝꯁꯤ ꯑꯩ ꯈ꯭ꯋꯥꯏ ꯃꯌꯥꯝꯗ ꯎꯠꯆꯕꯒ ꯃꯈꯣꯏ ꯎꯅꯖꯕꯒ ꯂꯣꯏꯅꯅ ꯂꯣꯏꯁꯤꯟꯖꯒꯦ꯫ ꯃꯍꯧꯁꯥꯒꯨꯝ ꯌꯥꯝ ꯁꯥꯡꯁꯨ ꯁꯥꯡꯉꯝꯃꯅꯤ꯫ ꯑꯩꯗꯤ ꯏꯗꯤꯇꯤꯡ ꯀꯔꯤ ꯀꯔꯤꯒꯥꯏꯗꯣ ꯊꯣꯏꯗꯣꯛꯄ ꯑꯦꯞꯁꯨ ꯌꯥꯎꯖꯗꯦ꯫ ꯑꯗꯣ ꯑꯩ ꯑꯗꯨꯝ ꯇꯧꯖꯕꯅꯤ꯫ ꯈ꯭ꯋꯥꯏ ꯃꯌꯥꯝꯅ ꯑꯩꯒꯤ ꯍꯟꯗꯛꯀꯤ ꯈꯣꯡꯆꯠꯁꯤ ꯁꯧꯒꯠꯄꯤꯌꯣꯅꯁꯨ ꯑꯩ ꯍꯥꯏꯖꯅꯤꯡꯉꯤ꯫ ꯃꯁꯤ ꯍꯥꯏꯖꯔꯒ ꯃꯍꯧꯁꯥꯒꯨꯝ ꯁꯅꯥꯊꯣꯡꯒꯤ ꯃꯅꯤꯟꯗ꯭ꯔ ꯀꯣꯟꯁꯝ ꯑꯩꯍꯥꯛꯅ ꯑꯃꯨꯛꯀꯁꯨ ꯈ꯭ꯋꯥꯏꯒꯤ ꯃꯐꯝꯗ ꯅꯣꯜꯂꯨꯛꯆꯕꯒ ꯂꯣꯏꯅꯅ ꯉꯁꯤꯒꯤ ꯑꯩꯈꯣꯏꯒꯤ ꯒꯣꯒꯥꯃꯨꯛ ꯑꯩꯅ ꯑꯃꯨꯛ ꯍꯟꯅ ꯂꯥꯛꯆꯕꯒꯤ ꯈꯣꯡꯆꯠ ꯑꯁꯤ ꯂꯣꯏꯁꯤꯟꯖꯒꯦ꯫ ꯄꯨꯝꯅꯃꯛꯄꯨ ꯅꯣꯜꯂꯨꯛꯆꯔꯤ꯫